ꯂꯩꯆꯜ ꯔꯦꯗꯤꯑꯣ ꯂꯥꯏꯚ ꯆꯦꯅꯦꯜꯒꯤ ꯂꯤꯁꯅꯔ ꯈꯨꯗꯤꯡꯃꯛꯄꯨ ꯇꯔꯥꯝꯅ ꯑꯣꯛꯆꯔꯤ꯫ ꯑꯩꯈꯣꯏꯅ ꯍꯥꯟꯅ ꯃꯃꯥꯡꯗ ꯍꯥꯞꯆꯈ꯭ꯔꯕ ꯑꯌꯣꯛꯄ ꯃꯆꯥ ꯍꯥꯏꯕ ꯔꯣꯕꯤꯟꯁꯟ ꯃꯣꯏꯔꯥꯡꯊꯦꯝꯅ ꯏꯕꯤꯔꯛꯄ ꯋꯥꯔꯤ ꯑꯗꯨꯒꯤ ꯑꯅꯤꯁꯨꯕ ꯇꯥꯡꯀꯛ ꯑꯃꯨꯛ ꯄꯨꯗꯨꯅ ꯂꯥꯛꯆꯔꯤ꯫ ꯃꯌꯥꯝ ꯄꯨꯟꯅ ꯇꯥꯃꯤꯟꯅꯔꯁꯤ ꯂꯤꯟꯊꯣꯏꯒꯤ ꯑꯔꯣꯏꯕ꯫ ꯆꯥꯛꯁꯪ ꯑꯗꯨꯗ ꯃꯅꯤ ꯃꯃꯧ ꯑꯗꯨ ꯆꯥꯛ ꯊꯣꯡꯅꯕ ꯁꯦꯝ ꯁꯥꯔꯤ꯫ ꯏꯟꯁꯥꯡ ꯃꯟꯅ ꯃꯟꯅ ꯃꯃꯥꯅ ꯍꯥꯏꯔꯛꯏ, "ꯕꯦꯝꯃ, ꯏꯃꯥꯕꯨ ꯋꯥ ꯑꯝꯇ꯫" ꯍꯥꯏꯗꯤ ꯍꯥꯏꯅꯤꯡ, ꯃꯈꯥ ꯇꯥꯕꯗꯤ ꯉꯝꯗ ꯂꯩꯔꯝꯃꯤ꯫ ꯃꯃꯥꯒꯤ ꯃꯇꯧꯁꯤꯗ ꯂꯤꯟꯊꯣꯏꯗꯨ ꯈꯪꯉꯤ, ꯑꯗꯨꯕꯨ ꯃꯥꯅ ꯍꯦꯛ ꯍꯧꯗꯣꯛꯄꯗꯤ ꯐꯖꯕ ꯑꯣꯏꯔꯣꯏ ꯍꯥꯏꯗꯨꯅ ꯂꯤꯟꯊꯣꯏ ꯈꯣꯟꯖꯦꯜꯗꯨ ꯅꯧꯊꯗꯨꯅ ꯍꯥꯏꯔꯛꯏ, "ꯏꯃꯥ, ꯀꯩ ꯍꯥꯏꯕꯤꯒꯗꯕꯅꯣ? ꯏꯃꯥꯁꯨ ꯈꯟꯕ ꯌꯥꯕ ꯈꯜꯂꯦ꯫ ꯏꯆꯥꯒ ꯅꯈꯣꯏ ꯑꯅꯤ ꯂꯩꯅꯔꯤꯕ ꯃꯔꯤ ꯏꯃꯥꯅ ꯊꯥꯗꯠꯄ ꯄꯥꯝꯗꯦ꯫ ꯄꯤꯕꯨꯛ ꯊꯣꯛꯀꯤ ꯃꯆꯥ ꯅꯠꯇ꯭ꯔꯕꯁꯨ ꯃꯃꯥ ꯃꯄꯥꯅ ꯍꯨꯟꯗꯣꯛꯄꯤꯔꯝꯂꯕ ꯀꯅꯥ ꯂꯩꯖꯗ꯭ꯔꯕ ꯏꯆꯥ ꯏꯁꯨꯁꯤꯡꯗꯨ ꯅꯥꯎ ꯌꯣꯛꯄꯗꯤ ꯀꯔꯤ ꯀꯥꯏ? ꯏꯃꯥ, ꯅꯆꯥꯒꯤꯗꯤ ꯀꯩꯁꯨ ꯊꯣꯏꯗꯣꯛꯅ ꯍꯥꯏꯅꯤꯡꯉꯥꯏ ꯂꯩꯇꯦ꯫ ꯏꯃꯥꯅ ꯄꯥꯝꯕ, ꯇꯥꯃꯣꯅ ꯄꯥꯝꯕꯗꯣ ꯅꯆꯥꯒꯤꯁꯨ ꯑꯄꯥꯝꯕꯅꯤ꯫" ꯇꯟꯖꯥꯁꯤꯗ ꯃꯄꯥꯟꯗ ꯊꯥꯅꯤꯜꯒꯤ ꯒꯥꯔꯤ ꯊꯧꯖꯤꯜꯂꯛꯄꯒꯤ ꯃꯈꯣꯜ ꯇꯥꯔꯗꯨꯅ, "ꯏꯃꯥ, ꯇꯥꯃꯣ ꯂꯥꯛꯑ ꯃꯥꯜꯂꯦ, ꯑꯩ ꯑꯝꯇ ꯊꯣꯛꯎꯒꯦ꯫" "ꯍꯣꯏ, ꯍꯣꯏ, ꯊꯣꯛꯎꯔꯣ, ꯊꯣꯛꯎꯔꯣ꯫" ꯂꯤꯟꯊꯣꯏ ꯐꯝꯂꯝꯕꯗꯒꯤ ꯍꯧꯒꯠꯇꯨꯅ ꯃꯄꯥꯟꯗ ꯊꯣꯛꯈ꯭ꯔꯦ꯫ ꯁꯨꯃꯥꯡ ꯑꯗꯨꯗ ꯊꯥꯅꯤꯜꯅ ꯊꯧꯔꯛꯄ ꯀꯥꯔꯗꯨ ꯈꯥꯝꯃꯤ꯫ ꯂꯤꯟꯊꯣꯏꯁꯨ ꯀꯥꯔ ꯑꯗꯨ ꯇꯝꯅ ꯆꯪꯉꯤ꯫ "ꯂꯤꯟꯊꯣꯏ, ꯃꯅꯤꯡꯗ ꯑꯩꯒꯤ ꯕꯦꯒ ꯑꯃ ꯌꯥꯎꯕꯅꯤ, ꯑꯗꯨ ꯑꯝꯇ ꯂꯧꯊꯣꯔꯛꯑꯣ꯫" "ꯍꯣꯏ, ꯇꯥꯃꯣ꯫" ꯀꯥꯔ ꯑꯗꯨꯒꯤ ꯂꯦꯐ ꯁꯥꯏꯗꯀꯤ ꯊꯣꯡ ꯑꯗꯨꯕꯨ ꯍꯥꯡꯉꯤ꯫ ꯃꯇꯝ ꯑꯁꯤꯗ ꯂꯤꯟꯊꯣꯏ ꯉꯛꯏ꯫ ꯈꯣꯟꯖꯦꯜ ꯑꯗꯨ ꯇꯅꯤꯛ ꯇꯅꯤꯛ, "ꯇꯥꯃꯣ, ꯑꯉꯥꯡ꯫" ꯊꯥꯅꯤꯜ ꯒꯥꯔꯤꯗꯒꯤ ꯀꯨꯝꯈ꯭ꯔꯕꯅꯤ꯫ ꯂꯤꯟꯊꯣꯏꯒꯤ ꯃꯅꯥꯛ ꯑꯗꯨꯗ ꯆꯪꯉꯛꯇꯨꯅ ꯇꯨꯝꯂꯤꯕ ꯑꯉꯥꯡꯗꯨꯕꯨ ꯍꯧꯗꯣꯛꯏ꯫ "ꯃꯆꯥꯊꯣꯏ, ꯁꯦ, ꯍꯧꯒꯠꯂꯣ, ꯕꯕꯥꯅꯤ꯫ ꯍꯧꯒꯠꯂꯣ ꯁꯦ, ꯌꯨꯝ ꯌꯧꯔꯦ꯫" ꯊꯥꯅꯤꯜꯒꯤ ꯃꯑꯣꯡ ꯃꯇꯧꯁꯤꯗ ꯂꯤꯟꯊꯣꯏꯗꯤ ꯍꯦꯟꯅ ꯉꯛꯄ ꯑꯣꯏꯈ꯭ꯔꯦ꯫ "ꯂꯤꯟꯊꯣꯏ, ꯕꯦꯒꯇꯣ ꯄꯥꯏꯔꯣ, ꯏꯃꯨꯡ ꯆꯪꯉꯁꯤ꯫ ꯑꯗꯨꯒ ꯋꯥꯔꯤꯗꯣ ꯀꯣꯟꯅ ꯐꯖꯅ ꯁꯥꯔꯁꯤ꯫" ꯑꯁꯤ ꯍꯥꯏꯔꯒ ꯇꯨꯝꯂꯤꯕ ꯑꯉꯥꯡ ꯑꯗꯨꯕꯨ ꯄꯝꯈꯠꯇꯨꯅ ꯊꯥꯅꯤꯜ ꯏꯃꯨꯡ ꯆꯪꯈ꯭ꯔꯦ꯫ ꯂꯤꯟꯊꯣꯏꯒꯤ ꯃꯐꯝꯗꯗꯤ ꯑꯉꯛꯄꯅ ꯄꯤꯛ ꯊꯜꯂꯦ꯫ ꯀꯨꯏꯗ꯭ꯔꯤ ꯋꯥꯈꯜ ꯇꯥꯈꯤꯕ, ꯑꯗꯨꯕꯨ ꯈꯪꯍꯧꯗꯅ ꯊꯥꯅꯤꯜꯒꯤ ꯑꯍꯣꯡꯕꯁꯤꯗ ꯂꯤꯟꯊꯣꯏꯗꯤ ꯍꯥꯏꯐꯝ ꯈꯪꯗꯕ ꯑꯉꯛꯄ ꯍꯥꯏꯕꯗꯨ ꯑꯣꯏꯔꯦ꯫ "ꯏꯃꯥ! ꯏꯃꯥꯎ! ꯇꯥꯔꯦ, ꯇꯥꯔꯦ, ꯏꯃꯥ ꯂꯥꯛꯑꯦ!" ꯌꯨꯝꯌꯥꯏ ꯑꯗꯨꯗ ꯃꯃꯥ ꯆꯪꯂꯛꯏ꯫ ꯊꯥꯅꯤꯜꯅ ꯑꯉꯥꯡ ꯑꯃ ꯄꯝꯗꯨꯅ ꯂꯩꯔꯝꯕꯁꯤꯗ ꯃꯃꯥꯗꯨꯁꯨ ꯏꯉꯛ ꯉꯛꯏ꯫ ꯊꯥꯅꯤꯜ, ꯑꯉꯥꯡ ꯑꯁꯤꯕꯨ꯫" ꯂꯤꯟꯊꯣꯏꯁꯨ ꯆꯪꯂꯛꯏ꯫ ꯃꯇꯝ ꯑꯁꯤꯗ ꯇꯨꯝꯂꯤꯕ ꯑꯉꯥꯡꯁꯤꯁꯨ ꯃꯤꯀꯞ ꯊꯣꯛꯂꯤ꯫ ꯃꯃꯤꯠ ꯄꯥꯡꯂꯛꯄꯗ ꯏꯃꯨꯡ ꯑꯗꯨꯒꯤ ꯃꯤꯑꯣꯏꯁꯤꯡ ꯁꯨꯅ ꯂꯩꯔꯝꯕꯗꯨꯗ ꯏꯉꯛ ꯉꯛꯏ꯫ "ꯄꯥꯕꯨꯡ, ꯑꯩꯅ ꯂꯩꯔꯤꯁꯤ ꯀꯗꯥꯏꯗꯅꯣ?" "ꯃꯆꯥꯊꯣꯏꯅ ꯂꯩꯔꯤꯁꯦ ꯄꯥꯕꯨꯡꯒꯤ ꯌꯨꯝꯗꯅꯤ꯫ ꯌꯦꯡꯉꯨ ꯇꯨ, ꯁꯤꯅ ꯕꯣꯕꯣꯛ, ꯑꯗꯨꯒ ꯁꯤꯅ ꯃꯃꯥ꯫" ꯑꯉꯥꯡ ꯑꯗꯨꯅ ꯃꯕꯣꯛ ꯑꯃꯗꯤ ꯃꯃꯥꯗ ꯀꯤꯔꯨꯞ ꯀꯤꯔꯨꯞ ꯅꯨꯡꯁꯤꯅꯁꯨ ꯌꯦꯡꯖꯩ꯫ ꯂꯤꯟꯊꯣꯏꯗ ꯃꯨꯟꯅ ꯌꯦꯡꯂꯒ ꯈꯣꯟꯖꯦꯜ ꯄꯤꯛꯅ, "ꯃꯃꯥ꯫" ꯄꯤꯛꯂꯤꯕ ꯑꯉꯥꯡ ꯑꯁꯤꯅ ꯂꯤꯟꯊꯣꯏꯒꯤ ꯃꯐꯝꯗ ꯃꯃꯥ ꯍꯥꯏꯅ ꯀꯧꯔꯛꯄꯗ ꯂꯤꯟꯊꯣꯏ ꯃꯁꯥ ꯄꯨꯝꯕ ꯇꯨ ꯆꯨꯡꯈꯤꯕ ꯈꯪꯍꯧꯗꯦ꯫ ꯈꯣꯟꯖꯦꯜꯗꯨ ꯇꯅꯤꯛ ꯇꯅꯤꯛ ꯂꯤꯟꯊꯣꯏꯅ ꯃꯈꯨꯠ ꯑꯗꯨꯕꯨ ꯇꯤꯡꯊꯣꯛꯇꯨꯅ, "ꯃꯆꯥꯊꯣꯏ, ꯂꯥꯛꯑꯣ, ꯃꯃꯥ ꯀꯣꯟꯒꯦ, ꯃꯃꯥ꯫" ꯃꯃꯥꯕꯨ ꯀꯧꯖꯗꯨꯅ ꯑꯉꯥꯡ ꯑꯗꯨꯁꯨ ꯂꯤꯟꯊꯣꯏꯒꯤ ꯃꯅꯥꯛꯇ ꯆꯪꯁꯤꯜꯂꯤ꯫ ꯏꯃꯨꯡꯗ ꯇꯧꯔꯤꯕ ꯊꯣꯛꯂꯤꯕ ꯑꯁꯤꯗ ꯃꯃꯥꯗꯤ ꯃꯪꯒ ꯆꯞ ꯃꯥꯟꯅꯔꯦ, ꯍꯥꯏꯐꯝ ꯈꯪꯗꯕ ꯑꯣꯏꯔꯦ꯫ ꯃꯆꯥꯅꯨꯄꯥ ꯊꯥꯅꯤꯜꯗ ꯑꯣꯟꯁꯤꯟꯗꯨꯅ, "ꯕꯨꯡꯉꯣ, ꯑꯉꯥꯡ ꯑꯁꯤ ꯀꯗꯥꯏꯗꯒꯤꯅꯣ? ꯃꯇꯧ ꯀꯔꯝꯅꯅꯣ?" "ꯏꯃꯥ, ꯑꯉꯥꯡ ꯑꯁꯤꯒꯤꯅꯤ ꯍꯥꯏꯕꯗ ꯀꯅꯥꯁꯨ ꯂꯩꯇ꯭ꯔꯤ꯫ ꯑꯉꯥꯡ ꯑꯁꯤꯒꯤ ꯋꯥꯔꯤ ꯇꯥꯔꯨꯕꯗ ꯑꯩꯒꯤ ꯊꯧꯗꯣꯛ ꯑꯗꯨꯒ ꯃꯥꯟꯅꯕꯒꯨꯝ꯫" ꯋꯥ ꯉꯥꯡꯕ ꯉꯝꯗꯦ, ꯍꯤꯛ ꯍꯤꯛ ꯍꯥꯏꯅ ꯈꯣꯟꯖꯦꯜ ꯇꯞꯅ ꯀꯞꯆꯩ꯫ ꯁꯣꯔ ꯑꯗꯨ ꯐꯥꯖꯤꯟꯖꯔꯒ ꯈꯣꯟꯖꯦꯜ ꯑꯗꯨ ꯄꯤꯛꯊꯅ, "ꯑꯉꯥꯡ ꯑꯁꯤꯅ ꯊꯥꯕꯨꯝ ꯃꯄꯨꯝ ꯐꯥꯔꯒ ꯃꯥꯒꯤ ꯃꯃꯥ ꯃꯄꯥꯗ, ꯃꯌꯨꯝꯒꯤ ꯃꯤꯁꯤꯡꯗ ꯆꯪꯖꯔꯒꯦ ꯈꯟꯅ ꯆꯠꯄꯒꯤ ꯂꯝꯕꯤꯗ ꯑꯦꯛꯁꯤꯗꯦꯟ ꯑꯃꯗ ꯂꯩꯇꯕꯅꯤ ꯍꯥꯏ꯫ ꯄꯤꯛꯂꯤꯕ ꯑꯉꯥꯡ ꯑꯁꯤꯅ ꯂꯝꯕꯤꯒꯤ ꯃꯇꯥꯏꯗ ꯇꯥꯔꯝꯕꯗꯒꯤ ꯏꯆꯦ ꯊꯣꯏꯕꯤꯅ ꯃꯥꯒꯤ ꯍꯣꯝꯗ ꯄꯨꯔꯛꯇꯨꯅ ꯊꯝꯕꯅꯤ꯫ ꯍꯧꯖꯤꯛꯇꯤ ꯑꯉꯥꯡꯁꯦ ꯆꯍꯤ 2.5 ꯁꯨꯔꯦ꯫ ꯃꯃꯥ ꯃꯄꯥꯅ ꯃꯥꯕꯨ ꯂꯧꯕ ꯂꯥꯛꯀꯅꯤ ꯍꯥꯏꯗꯨꯅ ꯉꯁꯤ ꯐꯥꯎꯕ ꯂꯩꯍꯜꯂꯝꯕꯅꯤ꯫ ꯃꯤꯀꯨꯞ ꯑꯁꯤꯗꯒꯤ ꯑꯉꯥꯡ ꯑꯁꯤꯒꯤ ꯃꯃꯥ ꯃꯄꯥ ꯍꯥꯏꯕꯗꯨ ꯑꯩꯈꯣꯏ ꯑꯣꯏꯕꯗ ꯏꯃꯥ, ꯑꯀꯥꯏꯕ ꯂꯩꯒꯗ꯭ꯔꯥ?" "ꯂꯩꯇꯦ꯫ ꯀꯔꯤꯒꯤ ꯀꯥꯏꯒꯅꯤ? ꯌꯨꯝ ꯑꯁꯤꯗ ꯄꯨꯔꯛꯂꯤꯕ ꯑꯉꯥꯡ ꯑꯁꯦ ꯏꯃꯥꯒꯤꯁꯨ ꯏꯁꯨꯅꯦ꯫ ꯀꯅꯥ ꯈꯪꯗꯅꯕ ꯑꯩꯈꯣꯏ ꯍꯞꯇꯥ ꯑꯁꯤꯒꯤ ꯃꯅꯨꯡꯗ ꯃꯐꯝ ꯑꯁꯤ ꯊꯥꯗꯣꯛꯇꯨꯅ ꯆꯠꯈ꯭ꯔꯁꯤ, ꯏꯕꯨꯡꯉꯣ꯫" "ꯏꯃꯥ꯫" ꯃꯃꯥꯒꯤ ꯋꯥꯍꯩꯁꯤꯗ ꯃꯈꯣꯏ ꯑꯍꯨꯝ ꯋꯥꯈꯜ ꯃꯨꯟꯅ ꯈꯜꯂꯗꯨꯅ ꯃꯇꯝ ꯈꯔꯒꯤ ꯇꯨꯡꯗ ꯃꯈꯥ ꯈꯔ ꯍꯥꯏꯊꯔꯒ ꯂꯝ ꯑꯃ ꯂꯩꯗꯨꯅ ꯌꯨꯝ ꯍꯣꯡꯗꯣꯛꯂꯝꯃꯤ꯫ ꯑꯌꯨꯛꯀꯤ ꯃꯇꯝꯅꯤ꯫ ꯂꯤꯟꯊꯣꯏꯅ ꯃꯆꯥꯅꯨꯄꯤ ꯂꯩꯅꯥꯒꯤ ꯕ꯭ꯔꯦꯛꯐꯥꯁ ꯆꯥꯅꯕ ꯃꯆꯥꯅ ꯇꯨꯝꯂꯤꯕ ꯀꯥ ꯑꯗꯨꯗ ꯃꯆꯥꯕꯨ ꯍꯧꯗꯣꯛꯄ ꯆꯪꯂꯛꯏ꯫ "ꯃꯆꯥꯊꯣꯏ, ꯃꯆꯥꯊꯣꯏ, ꯍꯧꯒꯠꯂꯣ, ꯕ꯭ꯔꯦꯛꯐꯥꯁ ꯆꯥꯔꯁꯦ꯫" ꯑꯁꯤ ꯍꯥꯏꯔꯒ ꯂꯤꯟꯊꯣꯏꯅ ꯐꯩꯖꯨꯞ ꯑꯗꯨꯕꯨ ꯍꯥꯡꯗꯣꯛꯏ꯫ ꯃꯇꯝ ꯑꯁꯤꯗ ꯑꯉꯥꯡꯗꯨ ꯂꯩꯔꯝꯗ꯭ꯔꯦ꯫ ꯂꯤꯟꯊꯣꯏꯗꯤ ꯐꯩꯖꯨꯞ ꯑꯗꯨꯅ ꯃꯣꯟ ꯑꯗꯨꯗ ꯁꯨꯞꯆꯤꯟꯗꯨꯅ ꯂꯩꯕꯒꯤ ꯃꯆꯥꯗꯨ ꯇꯨꯝꯂꯤꯕꯣꯏ ꯈꯜꯂꯨꯔꯦ꯫ ꯑꯗꯨꯕꯨ ꯐꯩꯖꯨꯞ ꯍꯥꯏꯗꯣꯛꯄ ꯃꯇꯝꯗ ꯂꯩꯅꯥ ꯂꯩꯔꯝꯗ꯭ꯔꯕꯗꯨꯗ ꯏꯄꯥ ꯄꯥꯈꯠꯂꯤ꯫ "ꯃꯆꯥꯊꯣꯏ! ꯃꯆꯥꯊꯣꯏ! ꯇꯥꯃꯣ! ꯇꯥꯃꯣ!" ꯊꯥꯅꯤꯜꯁꯨ ꯕꯥꯠꯔꯨꯝꯗ ꯃꯆꯤꯟ ꯃꯌꯥ ꯁꯦꯡꯕ ꯂꯣꯏꯗꯅ ꯂꯤꯟꯊꯣꯏꯅ ꯀꯧꯕꯗꯨ ꯇꯥꯕꯗ ꯃꯆꯤꯟ ꯑꯗꯨ ꯀꯣꯜꯒꯦꯠ ꯏꯇꯩ ꯇꯩꯈꯩ ꯊꯣꯔꯛꯏ꯫ "ꯂꯤꯟꯊꯣꯏ, ꯀꯩꯗꯧꯔꯒꯦ?" "ꯃꯆꯥꯊꯣꯏ ꯂꯩꯔꯝꯗ꯭ꯔꯦ!" "ꯍꯥ? ꯀꯩꯅꯣ? ꯃꯥꯕꯨ ꯁꯤ ꯇꯨꯝꯍꯧꯗꯥꯏꯅꯦ?" "ꯑꯩꯁꯨ ꯃꯆꯥꯊꯣꯏ ꯁꯤꯗ ꯇꯨꯝꯃꯦꯗꯅ ꯃꯥꯒꯤ ꯆꯥꯅꯕ ꯄꯨꯔꯛꯏꯅꯦ꯫ ꯇꯥꯃꯣ, ꯑꯝꯇ ꯊꯤꯁꯦ ꯑꯉꯥꯡꯗꯣ!" ꯃꯃꯥꯏ ꯃꯃꯤꯠ ꯀꯣꯏꯂꯩ ꯂꯩꯗꯨꯅ ꯃꯇꯩ ꯃꯅꯥꯎ ꯑꯗꯨꯅ ꯀꯥ ꯈꯨꯗꯤꯡꯒꯤ ꯀꯣꯏꯊꯤ ꯊꯤꯔꯤ꯫ ꯀꯥꯡꯈ ꯂꯨꯈꯥ ꯄꯥꯛꯊ ꯄꯥꯛꯊ ꯊꯤꯔꯕꯁꯨ ꯑꯉꯥꯡ ꯑꯗꯨ ꯐꯪꯕ ꯀꯧꯕ ꯂꯩꯇ꯭ꯔꯤ꯫ ꯀꯥꯗ ꯊꯤꯕ ꯌꯥꯕ ꯊꯤꯔꯕ ꯃꯇꯨꯡꯗ ꯃꯄꯥꯟꯗ ꯑꯃꯨꯛ ꯆꯦꯟꯊꯣꯔꯛꯏ꯫ ꯑꯗꯨꯕꯨ ꯑꯉꯥꯡ ꯑꯗꯨ ꯃꯕꯣꯛꯀ ꯁꯨꯃꯥꯡꯂꯣꯝꯗꯒꯤ ꯆꯪꯃꯤꯟꯅꯔꯛꯂꯤ꯫ ꯃꯕꯣꯛꯅ ꯃꯈꯨꯠ ꯁꯝꯗꯨꯅ ꯂꯥꯛꯄ ꯎꯕꯗ ꯂꯤꯟꯊꯣꯏ ꯃꯈꯨꯠꯇ ꯄꯥꯏꯔꯤꯕ ꯃꯆꯥꯅ ꯆꯥꯅꯕ ꯄꯣꯠꯇꯨ ꯂꯩꯃꯥꯏꯗ ꯊꯝꯗꯨꯅ ꯃꯆꯥꯒꯤ ꯃꯅꯥꯛꯇ ꯌꯥꯡꯅ ꯆꯦꯟꯁꯤꯜꯂꯤ꯫ ꯑꯗꯨꯒ ꯅꯨꯡꯁꯤꯅ ꯀꯣꯜꯂꯤ꯫ "ꯃꯆꯥꯊꯣꯏ!" "ꯍꯥꯏ, ꯕꯦꯝꯃ, ꯀꯩꯗꯧꯔꯒꯦꯅꯦ ꯅꯈꯣꯏꯅ ꯏꯄꯥ ꯄꯥꯈꯠꯅ ꯂꯩꯔꯝꯃꯤꯁꯤꯕꯣ?" "ꯏꯃꯥ, ꯑꯩꯈꯣꯏꯗꯤ ꯏꯆꯥꯁꯦ ꯂꯩꯔꯝꯗ꯭ꯔꯦꯅ ꯉꯥꯎꯆꯠꯅꯔꯨꯔꯦ꯫ ꯃꯆꯥꯊꯣꯏ, ꯅꯪ ꯕꯣꯕꯣꯛꯀ ꯆꯠꯀꯅꯤ ꯍꯥꯏꯗꯣ ꯄꯥꯕꯨꯡꯗ ꯍꯥꯏꯔꯝꯕ ꯌꯥꯗ꯭ꯔꯣ?" "ꯍꯥꯏꯒꯦꯅ ꯇꯧꯔꯒ ꯄꯥꯕꯨꯡꯁꯨ ꯃꯃꯥꯁꯨ ꯑꯃꯠꯇ ꯂꯩꯔꯝꯗꯦ꯫ ꯕꯣꯕꯣꯛꯅ ꯑꯩ ꯍꯧꯗꯣꯛꯄꯤꯔꯒ ꯆꯤꯟꯌꯥ ꯁꯦꯡꯂꯒꯅꯦ ꯕꯣꯕꯣꯛꯀ ꯍꯣꯇꯦꯜꯗ ꯆꯥ ꯊꯛꯎꯏꯅꯦ꯫" "ꯏꯃꯥꯁꯨꯅꯤ, ꯇꯨꯃꯤꯟꯅ ꯍꯦꯛꯇ ꯄꯨꯔꯒ ꯆꯠꯂꯦꯕ꯫ ꯉꯥꯏꯍꯥꯛꯇꯪꯗꯨꯗ ꯀꯌꯥꯝ ꯄꯥꯈꯠꯅꯔꯦ?" "ꯍꯣ, ꯄꯥꯈꯠꯂꯨꯔꯅꯨ, ꯄꯥꯈꯠꯂꯨꯔꯅꯨ꯫ ꯅꯈꯣꯏ ꯈꯛꯇ ꯅꯆꯥ ꯅꯨꯡꯁꯤꯕ꯭ꯔꯣ? ꯑꯩꯁꯨꯅꯦ ꯏꯁꯨꯁꯦ ꯅꯨꯡꯁꯤꯔꯤꯕꯅꯤꯅꯦꯍꯦ꯫ ꯑꯗꯨꯅ ꯑꯩꯁꯨ ꯍꯣꯇꯦꯜꯗ ꯏꯁꯨ ꯄꯨꯔꯒ ꯆꯥ ꯊꯛꯄ ꯆꯠꯂꯨꯔꯤꯕꯅꯤ꯫" "ꯆꯠꯅꯤ꯫ ꯅꯣꯡꯃꯇ ꯍꯣꯇꯦꯜꯗ ꯆꯠꯂꯒ ꯏꯃꯥꯅ ꯆꯥ ꯊꯛꯄ ꯅꯠꯇꯦ꯫ ꯍꯟꯗꯛꯇꯤ ꯆꯥꯁꯦ ꯌꯥꯝ ꯇꯣꯏꯅ ꯊꯛꯇꯧꯔꯤ ꯃꯥꯜꯂꯦ꯫" "ꯌꯥꯔꯦ, ꯌꯥꯔꯦ꯫ ꯍꯧꯖꯤꯛꯇꯤ ꯏꯁꯨꯁꯨ ꯂꯥꯛꯄ ꯎꯔꯕ ꯅꯠꯇ꯭ꯔꯣ? ꯑꯇꯩ ꯂꯥꯏꯔꯤ, ꯏꯁꯨꯒꯤ ꯁ꯭ꯀꯨꯜꯅ ꯀꯔꯝ ꯀꯥꯟꯗꯒꯤ ꯀꯥꯍꯟꯗꯣꯏꯕ?" "ꯑꯩ ꯍꯧꯖꯤꯛ ꯆꯠꯇꯣꯏꯅꯤ, ꯍꯌꯦꯡꯗꯒꯤ ꯀꯥꯍꯜꯂꯒꯦ, ꯏꯃꯥ꯫" "ꯑꯦ, ꯕꯣꯕꯣꯛ, ꯑꯩ ꯍꯌꯦꯡꯗꯒꯤ ꯁ꯭ꯀꯨꯜ ꯀꯥꯗꯣꯏꯔꯣ?" "ꯏꯁꯨ ꯍꯌꯦꯡꯗꯒꯤ ꯁ꯭ꯀꯨꯜ ꯀꯥꯗꯣꯏꯅꯦ꯫ ꯂꯥꯛꯑꯣ, ꯂꯥꯛꯑꯣ, ꯏꯃꯨꯡꯗ ꯆꯪꯂꯁꯤ꯫ ꯃꯆꯥꯊꯣꯏ, ꯂꯥꯛꯑꯣ, ꯃꯃꯥ ꯄꯝꯒꯦ꯫" ꯂꯤꯟꯊꯣꯏꯅ ꯃꯆꯥꯕꯨ ꯄꯝꯗꯨꯅ ꯃꯈꯣꯏ ꯂꯣꯏꯅ ꯏꯃꯨꯡꯗ ꯆꯪꯈ꯭ꯔꯦ꯫ ꯅꯨꯡꯊꯤꯜꯒꯤ ꯃꯇꯝꯅꯤ꯫ ꯊꯥꯅꯤꯜ ꯁ꯭ꯀꯨꯜ ꯑꯃꯗ ꯄ꯭ꯔꯤꯟꯁꯤꯄꯥꯜꯒ ꯋꯥꯔꯤ ꯁꯥꯟꯅꯔꯤ꯫ ꯁꯥꯔ, ꯏꯆꯥꯒꯤ ꯃꯤꯡꯕꯨ ꯂꯩꯅꯥ ꯀꯧꯏ, ꯁꯥꯔ꯫ ꯑꯣ, ꯑꯗꯨꯗꯤ ꯑꯉꯥꯡꯁꯤ ꯍꯥꯟꯅꯁꯨ ꯑꯇꯣꯞꯄꯗ ꯇꯝꯃꯦ ꯍꯥꯏꯔꯕꯅꯤꯅ ꯀ꯭ꯂꯥꯁꯁꯤ ꯀꯌꯥꯗꯒꯤ ꯍꯧꯁꯤꯒꯦ? ꯀꯦꯖꯤꯗꯒꯤ ꯑꯗꯨꯝ ꯍꯧꯁꯤꯗ, ꯁꯥꯔ꯫ ꯃꯈꯣꯡ ꯁꯦꯡꯅ ꯆꯠꯍꯟꯕ ꯄꯥꯝꯃꯤ꯫ ꯃꯃꯥꯡꯗ ꯇꯝꯕꯗꯣ ꯈꯔ ꯁꯣꯏꯈꯤꯕ ꯃꯥꯜꯂꯤ, ꯑꯗꯨꯅ ꯀꯦꯖꯤꯗꯒꯤ ꯍꯧꯍꯜꯂꯒꯦ꯫ ꯍꯣꯏ, ꯁꯥꯔ꯫ ꯁꯥꯔꯒꯤ ꯑꯄꯥꯝꯕꯅ ꯑꯩꯈꯣꯏꯒꯤꯁꯨ ꯑꯄꯥꯝꯕꯅꯤ꯫ ꯑꯗꯣ ꯁꯥꯔ, ꯑꯉꯥꯡꯒꯤ ꯐꯤꯁꯦ ꯐꯦꯁ ꯑꯍꯨꯝ ꯊꯣꯛꯅ ꯂꯩ꯫ ꯂꯣꯏꯅ ꯊꯤꯗꯣꯛꯀꯗ꯭ꯔꯥ, ꯅꯠꯇ꯭ꯔꯒ ꯑꯍꯥꯟꯕ ꯐꯦꯁ ꯍꯥꯟꯅ ꯊꯤꯒꯗ꯭ꯔꯥ? ꯊꯤꯔꯗꯤ ꯄꯨꯟꯅ ꯊꯤꯔꯒꯦ꯫ ꯀꯌꯥ ꯑꯣꯏꯅꯤ, ꯁꯥꯔ? ꯄꯨꯟꯅ ꯑꯣꯏꯔꯒꯗꯤ 37,000 ꯑꯣꯏꯒꯅꯤ꯫ ꯑꯣ, ꯀꯦꯁ ꯑꯣꯏꯅꯗꯤ ꯌꯥꯎꯔꯛꯇ꯭ꯔꯤ, ꯑꯩ ꯖꯤꯄꯦ ꯇꯧꯖꯔꯝꯃꯒꯦ꯫ ꯌꯥꯅꯤ ꯁꯥꯔ, QR ꯀꯣꯗꯁꯤꯗ ꯂꯩꯖꯔꯦꯀꯣ꯫ ꯑꯁꯨꯝꯅ ꯊꯥꯅꯤꯜꯅ ꯃꯆꯥꯒꯤ ꯂꯥꯏꯔꯤꯛ ꯇꯝꯅꯕ ꯁ꯭ꯀꯨꯜ ꯐꯤ, ꯑꯦꯗꯃꯤꯁꯟ ꯄꯨꯟꯅ ꯊꯤꯗꯣꯛꯄ ꯂꯣꯏꯔꯒ ꯊꯥꯅꯤꯜ ꯃꯆꯥꯒꯤ ꯗ꯭ꯔꯦꯁ, ꯂꯥꯏꯔꯤꯛ ꯄꯨꯔꯛꯇꯨꯅ ꯃꯌꯨꯝꯗ ꯍꯜꯂꯛꯂꯤ꯫ ꯃꯃꯥ, ꯃꯕꯣꯛ, ꯃꯆꯥꯅꯨꯄꯤ ꯌꯥꯎꯅ ꯌꯨꯝꯌꯥꯏꯗꯨꯗ ꯇꯤꯚꯤ ꯌꯦꯡꯗꯨꯅ ꯂꯩꯔꯝꯃꯤ꯫ ꯃꯆꯥꯊꯣꯏ, ꯄꯥꯕꯨꯡ ꯂꯥꯛꯑꯦ꯫ ꯄꯥꯕꯨꯡ! ꯃꯄꯥꯕꯨ ꯀꯧꯖꯗꯨꯅ ꯍꯧꯒꯠꯂꯒ ꯃꯄꯥꯒꯤ ꯃꯅꯥꯛꯇ ꯆꯪꯁꯤꯜꯂꯤ꯫ ꯇꯨ, ꯌꯦꯡꯉꯣ, ꯁꯤ ꯀꯩ ꯃꯥꯜꯂꯤ? ꯑꯦ, ꯁꯤꯅ ꯁ꯭ꯀꯨꯜꯒꯤ ꯕꯦꯒ, ꯑꯗꯨꯒ ꯁꯤꯅ ꯌꯨꯅꯤꯐꯣꯔꯝ, ꯑꯗꯨꯒ ꯁꯤꯅ ꯕꯨꯛ ꯑꯦꯟ ꯅꯣꯠꯕꯨꯛ꯫ ꯃꯆꯤꯟ ꯃꯆꯥꯁꯤꯅ ꯌꯥꯝꯅ ꯁꯦꯡꯅ ꯃꯄꯥꯅ ꯄꯨꯔꯛꯄ ꯂꯣꯏꯅ ꯍꯥꯏꯔꯛꯄꯁꯤꯗ ꯊꯥꯅꯤꯜꯗꯤ ꯉꯛꯏ꯫ ꯇꯁꯦꯡꯅ ꯍꯥꯏꯔꯗꯤ ꯃꯆꯥ ꯂꯩꯅꯥ ꯀ꯭ꯂꯥꯁ 1ꯗꯤ ꯂꯣꯏꯔꯕꯅꯤ, 2 ꯀꯥꯒꯗꯕꯅꯤ꯫ ꯑꯗꯨꯕꯨ ꯑꯁꯣꯝꯗ ꯊꯥꯅꯤꯜꯅ ꯀꯦꯖꯤꯗꯒꯤ ꯇꯝꯅꯕ ꯃꯤꯡ ꯆꯜꯂꯝꯂꯦ꯫ ꯃꯆꯥꯅ ꯂꯥꯏꯔꯤꯛ ꯑꯗꯨꯕꯨ ꯌꯦꯡꯗꯨꯅ, "ꯄꯥꯕꯨꯡ, ꯁꯤꯗꯤ ꯀꯦꯖꯤ 1 ꯂꯥꯏꯔꯤꯛꯅꯤ, ꯑꯩꯗꯤ ꯀ꯭ꯂꯥꯁ 2 ꯀꯥꯒꯗꯕꯅꯤ꯫" ꯃꯕꯣꯛ, ꯃꯃꯥ ꯃꯆꯥꯒꯤ ꯋꯥꯍꯩꯁꯤꯗ ꯐꯨꯛ ꯍꯧꯒꯠꯇꯨꯅ ꯌꯦꯡꯉꯤ꯫ ꯃꯃꯥꯅ ꯊꯥꯅꯤꯜꯗ ꯑꯣꯟꯁꯤꯟꯗꯨꯅ ꯍꯥꯏꯔꯛꯏ, "ꯕꯨꯡꯉꯣ, ꯅꯪꯁꯨ ꯑꯉꯥꯡꯁꯤꯗ ꯍꯥꯟꯅ ꯍꯪꯂꯒ ꯃꯤꯡꯗꯣ ꯆꯟꯕ ꯌꯥꯗ꯭ꯔꯣ?" ꯑꯉꯥꯡ ꯑꯗꯨꯅ ꯀꯩꯁꯨ ꯈꯜꯂꯨꯕ ꯇꯧꯗ ꯍꯥꯏꯔꯛꯏ, "ꯄꯥꯕꯨꯡꯒ ꯃꯃꯥꯒꯅ ꯑꯁꯨꯛ ꯀꯨꯏꯅ ꯑꯩꯒꯤ ꯅꯥꯛꯇ ꯂꯥꯛꯄꯤꯗ꯭ꯔꯒ ꯑꯩꯅ ꯇꯝꯕ ꯀ꯭ꯂꯥꯁ ꯐꯥꯎꯕ ꯈꯪꯕꯤꯗꯦ꯫ ꯑꯩ ꯀ꯭ꯂꯥꯁ 2 ꯀꯥꯗꯣꯏꯅꯤ ꯄꯥꯕꯨꯡ꯫" ꯂꯤꯟꯊꯣꯏꯅ ꯈꯨꯔꯨ ꯀꯨꯟꯗꯨꯅ ꯃꯆꯥꯒꯤ ꯃꯁꯥ ꯄꯥꯏꯗꯨꯅ, "ꯍꯌꯦꯡꯗꯒꯤ ꯃꯃꯥꯒ ꯄꯨꯟꯅ ꯆꯠꯂꯒ ꯀ꯭ꯂꯥꯁ 2 ꯀꯥꯔꯁꯤꯀꯣ꯫ ꯂꯥꯎ, ꯄꯥꯕꯨꯡ ꯂꯥꯛꯄꯒꯤ ꯆꯥꯅꯕ ꯀꯩ ꯀꯩꯅꯣ ꯁꯦꯝꯃꯨꯁꯤ꯫" "ꯃꯃꯥ, ꯑꯩꯒꯤꯗꯤ ꯑꯣꯝꯂꯦꯠ ꯍꯧꯕꯤꯌꯨꯀꯣ꯫" "ꯍꯧꯕꯤꯗꯣꯏꯅꯤ ꯏꯆꯥꯒꯤ ꯑꯣꯝꯂꯦꯠ꯫ ꯆꯪꯉꯁꯤ ꯂꯥꯎ, ꯆꯪꯉꯁꯤ ꯂꯥꯎ꯫" ꯂꯩꯍꯧꯔꯤꯕ ꯃꯃꯥꯅ ꯊꯥꯅꯤꯜꯗ, "ꯕꯨꯡꯉꯣ, ꯏꯁꯨꯁꯦ ꯂꯥꯏꯄꯣꯛ ꯑꯃꯒꯨꯝ ꯇꯧꯏꯅꯦꯍꯦ꯫" "ꯏꯕꯨꯡꯉꯣ, ꯏꯁꯨꯁꯦ ꯂꯥꯏꯄꯣꯛ ꯑꯃꯒꯨꯝ ꯇꯧꯏꯅꯦ꯫ ꯍꯥꯏ, ꯏꯁꯨꯁꯦ ꯃꯥꯡꯍꯟꯕ ꯌꯥꯗꯦ꯫ ꯃꯇꯤꯛ ꯆꯥꯅꯕ ꯀꯟꯅ ꯁꯦꯝꯒꯗꯕꯅꯤꯀꯣ꯫" "ꯍꯣꯏ, ꯏꯃꯥ꯫" ꯊꯥꯅꯤꯜ ꯆꯪꯈ꯭ꯔꯦ꯫ ꯃꯃꯥ ꯁꯣꯐꯥꯗꯨꯗ ꯐꯝꯗꯨꯅ ꯇꯤꯚꯤ ꯑꯃꯨꯛ ꯌꯦꯡꯍꯧꯏ꯫ ꯅꯨꯃꯤꯠ ꯑꯁꯤꯒꯤ ꯑꯍꯤꯡꯒꯤ ꯃꯇꯝꯅꯤ꯫ ꯇꯨꯝꯂꯤꯕꯤ ꯂꯩꯅꯥ ꯈꯪꯍꯧꯗꯅ "ꯏꯃꯥ" ꯍꯥꯏꯅ ꯐꯨꯛ ꯍꯧꯒꯠꯂꯤ꯫ ꯂꯤꯟꯊꯣꯏꯁꯨ ꯏꯄꯥ ꯄꯥꯈꯠꯅ, "ꯃꯆꯥꯊꯣꯏ, ꯀꯩꯗꯧꯔꯒꯦ? ꯍꯩꯃꯥ, ꯅꯁꯥ ꯄꯨꯝꯕ ꯍꯨꯃꯥꯡꯒꯤ ꯍꯨꯃꯥꯡ ꯉꯥꯛꯇ ꯉꯥꯏꯔꯦ꯫ ꯁꯦ, ꯁꯦ, ꯏꯃꯥ ꯇꯩꯊꯣꯛꯄꯤꯒꯦ꯫" ꯃꯆꯥꯒꯤ ꯍꯛꯆꯥꯡꯗ ꯀꯥꯔꯤꯕ ꯍꯨꯃꯥꯡ ꯃꯌꯥꯝ ꯇꯩꯊꯣꯛꯄꯤ ꯊꯥꯅꯤꯜꯁꯨ ꯃꯤꯀꯞ ꯊꯣꯛꯂꯛꯏ꯫ "ꯑꯦ, ꯂꯤꯟꯊꯣꯏ, ꯀꯩꯗꯧꯔꯦ ꯅꯃꯥ ꯅꯆꯥꯅ ꯍꯧꯖꯤꯛ ꯐꯥꯎꯕ ꯇꯨꯝꯗ꯭ꯔꯗꯤ?" "ꯇꯥꯃꯣ, ꯑꯉꯥꯡꯁꯦ ꯃꯁꯥ ꯌꯥꯝꯅ ꯁꯥꯒꯠꯄ ꯃꯥꯜꯂꯤ꯫" "ꯍꯥ?" ꯊꯥꯅꯤꯜ ꯃꯆꯥꯒꯤ ꯃꯔꯥꯏꯕꯛꯇ ꯃꯈꯨꯠ ꯊꯝꯗꯨꯅ ꯌꯦꯡꯉꯤ, ꯑꯗꯨꯕꯨ ꯃꯁꯥ ꯁꯥꯒꯠꯄꯒꯤ ꯆꯥꯍꯨꯝ ꯐꯪꯗꯦ꯫ "ꯑꯉꯥꯡꯁꯤꯗꯤ ꯀꯩꯝꯇ ꯇꯧꯗꯦꯗ꯫ ꯃꯥꯅ ꯍꯨꯃꯥꯡ ꯀꯥꯔꯤꯁꯤꯅ ꯀꯩꯒꯤꯅꯣ?" "ꯈꯪꯗꯦ ꯑꯩꯁꯨ꯫ ꯃꯆꯥꯊꯣꯏ, ꯃꯆꯥꯊꯣꯏ, ꯅꯪꯕꯨ ꯀꯩꯗꯧꯔꯒꯦ?" ꯃꯃꯥ ꯃꯄꯥꯗ ꯅꯨꯡꯁꯤꯅ ꯌꯦꯡꯉꯤ, ꯃꯃꯤꯠ ꯑꯗꯨ ꯀꯨꯞꯇꯦ, ꯑꯗꯨꯒ ꯃꯃꯥꯗ ꯑꯣꯟꯁꯤꯟꯗꯨꯅ, "ꯃꯃꯥ, ꯅꯪꯁꯦ ꯑꯩꯒ ꯀꯨꯏꯅ ꯂꯩꯃꯤꯟꯅꯕ ꯌꯥꯔꯣꯏ ꯍꯥꯏꯔꯤꯕ?" "ꯏꯆꯥꯗ ꯀꯅꯥꯅ ꯍꯥꯏꯔꯤꯕ?" "ꯃꯃꯥꯗꯣ ꯒꯥꯔꯤꯅ ꯊꯣꯝꯃꯒ ꯁꯤꯔꯝꯃꯦ꯫ ꯃꯃꯥ, ꯑꯩ ꯅꯪ ꯎꯗ꯭ꯔꯗꯤ ꯂꯩꯕ ꯉꯝꯃꯣꯏꯌꯦ꯫" "ꯃꯆꯥꯊꯣꯏ, ꯍꯥꯏꯍꯩꯗꯤꯌꯦ, ꯑꯗꯨꯝꯅ ꯍꯥꯏꯒꯅꯨ꯫ ꯃꯃꯥꯗꯤ ꯏꯆꯥꯒꯤ ꯅꯥꯛꯇ ꯑꯗꯨꯝ ꯂꯦꯡꯗꯅ ꯂꯩꯗꯣꯏꯅꯦ꯫" ꯊꯥꯅꯤꯜ ꯂꯤꯟꯊꯣꯏꯗ ꯑꯣꯟꯁꯤꯜꯂꯤ꯫ "ꯂꯤꯟꯊꯣꯏ, ꯑꯉꯥꯡꯁꯤ ꯃꯃꯪꯗ ꯎꯍꯩꯗꯕ ꯎꯔ ꯃꯥꯜꯂꯤ꯫ ꯃꯁꯥꯁꯤ ꯈꯔ ꯏꯪꯊꯍꯜꯂꯒꯅꯦ ꯄꯣꯊꯥꯅꯕ ꯇꯧꯔꯣ꯫" "ꯍꯣꯏ ꯇꯥꯃꯣ꯫ ꯃꯆꯥꯊꯣꯏ, ꯁꯦꯁꯦ, ꯃꯃꯥ ꯁꯨꯝꯕꯤꯒꯦ, ꯇꯨꯝꯃꯣꯀꯣ꯫" ꯑꯁꯤ ꯍꯥꯏꯗꯨꯅ ꯍꯤꯞꯊꯈ꯭ꯔꯦ, ꯊꯥꯅꯤꯜꯁꯨ ꯇꯨꯝꯈ꯭ꯔꯦ꯫ ꯑꯁꯨꯝꯅ ꯅꯨꯃꯤꯠꯁꯤ ꯍꯧꯈꯤꯗꯨꯅ ꯃꯊꯪꯒꯤ ꯅꯨꯃꯤꯠꯅꯤ꯫ ꯑꯌꯨꯛꯀꯤ ꯃꯇꯝꯗ ꯃꯃꯥ ꯃꯆꯥ ꯁ꯭ꯀꯨꯜꯗ ꯀ꯭ꯂꯥꯁ ꯍꯣꯡꯗꯣꯛꯄ ꯆꯠꯂꯨꯔꯒ ꯊꯣꯔꯛꯄꯗ ꯂꯤꯟꯊꯣꯏꯒꯤ ꯃꯅꯝꯃꯒ ꯃꯕꯨꯡꯒ ꯊꯦꯡꯅꯔꯤ꯫ "ꯍꯩꯃꯥ, ꯂꯤꯟꯊꯣꯏ, ꯅꯪꯗꯤ ꯁ꯭ꯀꯨꯜꯁꯤꯗ ꯀꯩꯗꯧꯔꯝꯂꯤꯕ?" ꯃꯈꯨꯠꯇ ꯃꯆꯥ ꯁꯝꯕꯗꯨ ꯎꯔꯒ, "ꯑꯉꯥꯡꯁꯤꯅ ꯀꯅꯥꯅꯣ?" "ꯇꯥꯆꯧ, ꯑꯩꯒꯤ ꯏꯆꯥꯅꯤ꯫" "ꯍꯥ? ꯑꯁꯦꯡꯕ?" ꯑꯁꯤ ꯍꯥꯏꯗꯨꯅ ꯑꯉꯥꯡꯗꯨꯗ ꯑꯣꯟꯁꯤꯜꯂꯤ꯫ "ꯕꯦꯝꯃ, ꯅꯪꯒꯤ ꯃꯤꯡꯗꯤ ꯀꯩ ꯀꯧꯏ?" "ꯂꯩꯅꯥ ꯀꯧꯋꯦ꯫" "ꯑꯩ ꯃꯥꯃꯅꯦ, ꯈꯪꯕ꯭ꯔꯣ? ꯑꯩ ꯅꯪꯒꯤ ꯃꯃꯥꯒꯤ ꯃꯌꯥꯝꯕꯅꯦ, ꯃꯥꯃ ꯀꯧꯋꯣ꯫" "ꯃꯥꯃ?" ꯂꯤꯟꯊꯣꯏꯗ ꯑꯃꯨꯛ ꯑꯣꯟꯁꯤꯜꯂꯤ꯫ "ꯅꯣꯡꯃ ꯅꯈꯣꯏꯅ ꯍꯥꯟꯅ ꯂꯩꯔꯝꯕ ꯌꯨꯝ ꯑꯗꯨꯗ ꯂꯥꯛꯑꯝꯃꯤ꯫" ꯅꯈꯣꯏ ꯌꯨꯝ ꯍꯣꯡꯈ꯭ꯔꯦ ꯍꯥꯏꯕꯗꯒꯤ ꯀꯗꯥꯏꯗ ꯂꯩꯈꯤꯕꯅꯣ ꯍꯥꯏꯕꯁꯨ ꯑꯗꯨꯃꯛ ꯊꯤꯕ ꯐꯪꯗꯦ꯫ ꯀꯔꯤꯒꯤꯅꯣ ꯏꯕꯦꯝꯃ, ꯑꯩꯈꯣꯏꯗ ꯋꯥꯍꯩ ꯑꯃ ꯐꯥꯎꯕ ꯍꯥꯏꯔꯝꯗ꯭ꯔꯤꯕꯗꯤ?" "ꯇꯥꯃꯣ, ꯈꯔ ꯇꯥꯍꯥꯈ꯭ꯔꯦ꯫ ꯑꯗꯨꯕꯨ ꯇꯥꯃꯣ, ꯌꯨꯝꯗꯤ ꯌꯥꯝ ꯅꯛꯏ꯫ ꯁꯤꯗꯒꯤ ꯊꯣꯡꯁꯦ ꯂꯥꯜꯂꯒ ꯂꯦꯟ ꯅꯝꯕꯔ 3ꯗ ꯑꯗꯨꯝ ꯂꯩꯔꯦ꯫" "ꯑꯣ, ꯅꯣꯡꯃ ꯅꯅꯝꯃꯍꯣꯏꯒ ꯄꯨꯟꯅ ꯂꯥꯛꯀꯦ꯫ ꯑꯩꯒꯤꯁꯨ ꯏꯆꯥ ꯇꯣꯝꯕꯗꯣ ꯁꯤꯗ ꯀ꯭ꯂꯥꯁ 2 ꯀꯥꯔꯤ꯫ ꯅꯅꯝꯃꯁꯦ ꯉꯁꯥꯏꯗꯒꯤ ꯆꯤꯟ ꯇꯨꯝꯃꯤ, ꯋꯥ ꯉꯥꯡꯗ꯭ꯔꯤꯁꯤ ꯎꯔꯦꯗꯅ꯫" "ꯏꯅꯝꯃ, ꯀꯩꯗꯧꯔꯒꯦ?" "ꯀꯩꯁꯨ ꯇꯧꯗꯦꯗ ꯂꯤꯟꯊꯣꯏ꯫ ꯅꯣꯏ ꯅꯕꯨꯡꯁꯦ ꯍꯣꯔꯦꯟ ꯌꯨꯝ ꯌꯧꯔꯒ ꯊꯕꯛ ꯈꯔ ꯇꯧꯗꯗꯤ ꯌꯥꯔꯔꯣꯏ꯫" "ꯅꯨꯄꯤ, ꯅꯪꯒꯤ ꯍꯧꯅꯕꯤꯗꯣ ꯍꯧꯔꯛꯑꯕ? ꯇꯧꯅꯨꯀꯣ, ꯑꯩ ꯌꯨꯝ ꯆꯪꯖꯔꯣꯏ꯫" ꯃꯅꯝꯃ ꯃꯕꯨꯡꯒꯤ ꯃꯇꯧꯁꯤꯗ ꯂꯤꯟꯊꯣꯏ ꯅꯣꯛꯇꯤ ꯅꯣꯛꯅꯤꯡꯉꯤ, ꯅꯣꯛꯊꯣꯛꯄꯁꯨ ꯉꯝꯗꯦ꯫ "ꯇꯥꯆꯧ, ꯑꯩ ꯆꯠꯂꯒꯦ, ꯅꯣꯡꯃ ꯂꯥꯛꯑꯣ꯫" "ꯍꯣꯏ, ꯍꯣꯏ, ꯆꯪꯉꯣ, ꯆꯪꯉꯣ꯫" ꯂꯤꯟꯊꯣꯏ ꯆꯠꯈ꯭ꯔꯦ, ꯀꯦꯕꯤꯅ ꯊꯣꯏꯕꯗ ꯑꯣꯟꯁꯤꯟꯗꯨꯅ, "ꯅꯨꯄꯥ, ꯀꯩ ꯍꯥꯏꯕ ꯅꯪ ꯉꯁꯥꯏꯒꯤꯗꯣ?" "ꯑꯩꯕꯨ ꯀꯩ ꯍꯥꯏꯈ꯭ꯔꯒꯦ?" "ꯀꯩ ꯍꯥꯏꯈ꯭ꯔꯒꯦ ꯀꯥꯏꯅ? ꯅꯪꯅ ꯉꯁꯥꯏ ꯍꯥꯏꯔꯤꯗꯣ ꯑꯩ ꯈꯪꯉꯝꯃꯣꯏꯅ ꯈꯟꯕ꯭ꯔꯣ? ꯁ꯭ꯀꯨꯜ ꯍꯦꯗꯃꯥꯁꯇꯔ ꯃꯃꯥꯡꯗꯨꯗ ꯑꯩꯕꯨ ꯂꯧ ꯌꯣꯜꯂꯒ ꯑꯣꯖꯥ ꯑꯣꯏꯈꯤꯕꯅꯤ ꯀꯥꯏꯅ?" "ꯍꯥꯏꯗꯦꯍꯦ, ꯑꯩ ꯍꯥꯏꯗꯦ꯫ ꯃꯤ ꯂꯧ ꯌꯣꯟꯕ ꯍꯥꯏꯕ ꯅꯠꯇꯦ, ꯂꯧꯕꯨꯛ ꯌꯣꯟꯕ ꯍꯥꯏꯕꯅꯤ꯫" "ꯅꯪ, ꯅꯪ!" ꯑꯁꯤ ꯍꯥꯏꯗꯨꯅ ꯊꯣꯏꯕꯒꯤ ꯃꯅꯥ ꯄꯥꯏꯗꯨꯅ ꯆꯤꯡꯉꯤ꯫ "ꯉꯁꯤꯗꯤ ꯀꯥꯔꯁꯦ ꯑꯩ ꯊꯧꯒꯦ, ꯅꯪ ꯇꯣꯡꯉꯨ ꯂꯥꯛꯑꯣ꯫" "ꯑꯦ, ꯁꯣꯏꯔꯦ, ꯁꯣꯏꯔꯦ, ꯑꯩ ꯑꯗꯨꯝ ꯊꯧꯖꯒꯦꯀꯣ꯫" "ꯋꯥ ꯃꯈꯥ ꯇꯥꯅꯨꯋꯣ, ꯀꯥꯈꯠꯂꯣ ꯁꯣꯝꯗ꯫" ꯅꯝꯗꯅ ꯀꯦꯕꯤꯅ ꯀꯥꯔ ꯑꯗꯨ ꯊꯧꯈ꯭ꯔꯦ꯫ ꯊꯣꯏꯕꯗꯤ ꯃꯤꯍꯨꯜ ꯊꯥꯍꯨꯜ ꯁꯨꯗ꯭ꯔꯦ꯫ ꯑꯁꯣꯝꯗꯅ ꯂꯤꯟꯊꯣꯏ ꯃꯃꯥ ꯃꯆꯥꯗꯨ ꯊꯣꯡ ꯑꯗꯨꯕꯨ ꯂꯥꯟꯊꯣꯛꯏ꯫ ꯊꯣꯡ ꯍꯦꯛ ꯂꯥꯟꯊꯣꯛꯄꯒ ꯃꯆꯥꯅꯨꯄꯤ ꯂꯩꯅꯥꯅ ꯈꯪꯉꯤ, ꯃꯃꯪꯗ ꯊꯣꯛꯈꯤꯕ ꯊꯧꯗꯣꯛ ꯑꯗꯨ ꯊꯣꯛꯂꯅꯤ ꯍꯥꯏꯕ꯫ ꯂꯝꯕꯤ ꯑꯗꯨꯗ ꯆꯞ ꯂꯦꯞꯄꯤ꯫ ꯇꯟꯖꯥ ꯑꯁꯤꯗ ꯂꯤꯟꯊꯣꯏ ꯂꯥꯏꯅ ꯏꯟꯁꯤꯟꯕꯒ ꯆꯞ ꯃꯥꯟꯅꯩ꯫ ꯃꯆꯥꯒꯤ ꯃꯈꯨꯠ ꯄꯥꯏꯔꯝꯕꯗꯨ ꯊꯥꯗꯣꯛꯇꯨꯅ ꯂꯝꯕꯤ ꯃꯌꯥꯏ ꯂꯥꯜꯂꯨꯔꯦ꯫ ꯃꯈꯨꯠ ꯑꯗꯨꯗ ꯌꯦꯡꯂꯨꯕꯗ ꯃꯆꯥ ꯌꯥꯎꯔꯝꯗꯕꯗꯒꯤ ꯇꯨꯡ ꯑꯣꯟꯊꯣꯛꯇꯨꯅ ꯌꯦꯡꯂꯨꯏ꯫ ꯃꯆꯥꯗꯨ ꯊꯣꯡ ꯃꯌꯥꯗ ꯂꯦꯞꯇꯨꯅ ꯂꯩꯔꯝꯃꯤ꯫ "ꯃꯆꯥꯊꯣꯏ!" ꯑꯁꯨꯝꯅ ꯀꯧꯔꯒ ꯆꯦꯟꯁꯤꯟꯒꯦꯅ ꯍꯦꯛ ꯇꯧꯕꯒ ꯈꯪꯍꯧꯗꯅ ꯌꯥꯡꯅ ꯊꯧꯔꯛꯄ ꯀꯥꯔ ꯑꯃꯅ ꯂꯤꯟꯊꯣꯏꯕꯨ ꯊꯣꯝꯗꯨꯅ ꯆꯠꯈ꯭ꯔꯦ꯫ "ꯃꯃꯥ! ꯃꯃꯥ!" ꯃꯃꯥꯕꯨ ꯀꯧꯗꯨꯅ ꯆꯦꯟꯁꯤꯜꯂꯤ꯫ "ꯀꯅꯥ ꯀꯅꯥ ꯂꯩꯒꯦ? ꯑꯩꯒꯤ ꯃꯃꯥꯁꯦ ꯑꯝꯇ ꯀꯟꯕꯤꯌꯣ! ꯀꯅꯥ ꯀꯅꯥ ꯂꯩꯒꯦ? ꯃꯃꯥ! ꯃꯃꯥ!" ꯅꯨꯃꯤꯠ ꯑꯁꯤꯒꯤ ꯅꯨꯡꯊꯤꯜꯒꯤ ꯃꯇꯝꯅꯤ꯫ ꯍꯣꯁꯄꯤꯇꯥꯜꯗ ꯂꯤꯟꯊꯣꯏꯒꯤ ꯑꯁꯣꯛꯄꯁꯤꯡ ꯂꯥꯌꯦꯡ ꯆꯠꯊꯔꯤ꯫ ꯇꯉꯥꯏ ꯐꯗꯅ ꯑꯣꯄꯔꯦꯁꯟ ꯑꯃꯁꯨ ꯇꯧꯕ ꯃꯊꯧ ꯇꯥꯈꯤ꯫ ꯑꯣꯄꯔꯦꯁꯟ ꯊꯤꯌꯦꯇꯔ ꯑꯗꯨꯒꯤ ꯃꯄꯥꯟꯗ ꯃꯅꯦꯝ, ꯃꯄꯨꯔꯣꯏꯕ, ꯃꯆꯥ ꯂꯩꯅꯥ ꯌꯥꯎꯅ ꯂꯤꯟꯊꯣꯏꯒꯤ ꯑꯣꯄꯔꯦꯁꯟ ꯑꯗꯨꯕꯨ ꯂꯣꯏꯕ ꯉꯥꯏꯔꯤ꯫ ꯑꯉꯥꯡ ꯑꯗꯨꯗꯤ ꯋꯥ ꯉꯥꯡꯗꯦ, ꯁꯨꯠ ꯁꯨꯠ ꯀꯞꯄꯤ꯫ ꯑꯣꯄꯔꯦꯁꯟ ꯑꯗꯨꯕꯨ ꯂꯣꯏꯗꯨꯅ ꯗꯣꯛꯇꯔ ꯑꯃ ꯊꯣꯔꯛꯏ꯫ "ꯗꯣꯛꯇꯔ, ꯑꯁꯣꯛꯄꯒꯤ ꯐꯤꯕꯝꯁꯤꯕꯨ?" "ꯏꯁꯣꯔꯅ ꯆꯥꯟꯕꯤꯕ ꯍꯥꯏꯗꯨꯅꯤ꯫ ꯑꯣꯄꯔꯦꯁꯟ ꯃꯥꯏ ꯄꯥꯛꯂꯦ, ꯑꯗꯨꯕꯨ ICUꯗ 2 ꯗꯦꯖ ꯂꯩꯈꯤꯗꯕ ꯌꯥꯔꯣꯏ꯫ ꯃꯁꯥꯒꯤ ꯊꯣꯛꯈꯤꯕ ꯏꯗꯨꯅ ꯄꯦꯁꯦꯟꯁꯦ ꯋꯥꯈꯜ ꯇꯥꯕ ꯈꯔ ꯋꯥꯈꯤꯅꯤ꯫ ꯏꯁꯣꯔ ꯈꯨꯔꯨꯝꯁꯤ꯫" ꯑꯁꯤ ꯍꯥꯏꯔꯒ ꯗꯣꯛꯇꯔꯗꯨ ꯆꯠꯈ꯭ꯔꯦ꯫ ꯅꯨꯃꯤꯠ ꯑꯁꯤꯒꯤ ꯅꯨꯃꯤꯗꯥꯡ ꯋꯥꯏꯔꯝ ICU room ꯑꯗꯨꯗ ꯊꯥꯅꯤꯜ ꯂꯤꯟꯊꯣꯏꯅ ꯇꯨꯝꯂꯤꯕ ꯂꯨꯈꯝ ꯑꯗꯣꯝꯗ ꯐꯝꯂꯤ꯫ ꯃꯅꯦꯝꯅ ꯈꯣꯡꯌꯥꯗ, ꯃꯆꯥꯅ ꯃꯃꯥꯒꯤ ꯃꯅꯥꯛꯇ ꯃꯃꯥꯗ ꯉꯥꯊꯖꯗꯨꯅ ꯍꯤꯞꯂꯤ꯫ ꯃꯇꯝ ꯑꯁꯤꯗ ꯗꯣꯛꯇꯔꯅ ꯍꯥꯏꯔꯝꯕꯗꯨꯒ ꯇꯥꯏꯑꯣꯟꯅꯕ ꯍꯥꯏꯗꯨꯅꯤ꯫ ꯂꯤꯟꯊꯣꯏ ꯋꯥꯈꯜ ꯇꯥꯔꯛꯂꯤ, ꯃꯤꯠ ꯇꯞꯅ ꯇꯞꯅ ꯄꯥꯡꯉꯤ꯫ ꯂꯤꯟꯊꯣꯏꯅ ꯃꯤꯠ ꯄꯥꯡꯂꯤꯕꯁꯤ ꯃꯆꯥꯅꯨꯄꯤ ꯂꯩꯅꯥꯅꯗꯤ ꯎꯔꯦ꯫ "ꯄꯥꯕꯨꯡ, ꯄꯥꯕꯨꯡ, ꯃꯃꯥ ꯃꯤꯠ ꯄꯥꯡꯉꯦ!" ꯊꯥꯅꯤꯜ ꯐꯨꯛ ꯍꯧꯒꯠꯂꯤ꯫ "ꯂꯤꯟꯊꯣꯏ, ꯁꯤ, ꯑꯩꯅꯦ꯫ ꯋꯥꯈꯜ ꯇꯥꯔꯕꯣ ꯅꯪꯕꯣ?" ꯂꯤꯟꯊꯣꯏ ꯃꯤꯠꯌꯦꯡꯗꯣ ꯃꯆꯥꯗ ꯊꯝꯃꯤ꯫ "ꯃꯆꯥ ꯊꯣꯛꯑꯦ, ꯃꯆꯥ ꯊꯣꯛꯑꯦ꯫ ꯃꯃꯥ, ꯃꯃꯥ, ꯑꯩ ꯁꯤꯗ ꯂꯩꯌꯦ꯫" ꯊꯥꯅꯤꯜꯗ ꯌꯦꯡꯗꯨꯅ, "ꯇꯥꯃꯣ, ꯏꯆꯥꯁꯤ ꯑꯩ ꯂꯩꯇꯦ ꯍꯥꯏꯕꯒꯤ ꯑꯋꯥꯕ ꯃꯁꯛ ꯈꯪꯍꯟꯕꯤꯒꯅꯨꯀꯣ꯫ ꯏꯆꯥꯅ ꯍꯥꯏꯔꯝꯕ ꯏꯃꯥ ꯏꯆꯥ ꯀꯥꯏꯅ꯫" ꯋꯥꯍꯩ ꯃꯈꯥ ꯇꯥꯕ ꯅꯪꯗ ꯂꯤꯟꯊꯣꯏ ꯑꯔꯣꯏꯕ ꯍꯥꯏꯕꯗꯨ ꯑꯣꯏꯈ꯭ꯔꯦ꯫ "ꯏꯃꯥꯒꯤ ꯂꯤꯟꯊꯣꯏ, ꯀꯔꯤꯅꯣꯅꯦ ꯏꯃꯧꯅ ꯇꯧꯔꯤꯁꯤꯕꯣ? ꯅꯪ ꯏꯅꯦꯝꯕꯨ ꯋꯥꯔꯧꯗꯨꯅ ꯆꯠꯂꯕ꯭ꯔꯣ? ꯂꯤꯟꯊꯣꯏ, ꯂꯤꯟꯊꯣꯏ, ꯁꯦ, ꯃꯤꯠ ꯄꯥꯡꯉꯣ, ꯃꯤꯠ ꯄꯥꯡꯉꯣ ꯂꯤꯟꯊꯣꯏ꯫ ꯗꯣꯛꯇꯔ!" ꯗꯣꯛꯇꯔ ꯆꯪꯂꯛꯏ, ꯂꯤꯟꯊꯣꯏꯒꯤ ꯈꯨꯗꯥꯡ ꯄꯥꯏꯗꯨꯅ ꯌꯦꯡꯉꯤ꯫ "I'm sorry." ꯋꯥꯍꯩ ꯑꯁꯤ ꯍꯥꯏꯔꯒ ꯆꯠꯈ꯭ꯔꯦ꯫ "ꯃꯃꯥ, ꯃꯃꯥ, ꯅꯪꯕꯨ ꯑꯩ ꯊꯥꯗꯣꯛꯑꯒ ꯆꯠꯂꯣꯏ ꯍꯥꯏꯗꯥꯏꯅꯦ? ꯍꯧꯒꯠꯂꯣ ꯃꯃꯥ, ꯍꯧꯒꯠꯂꯣ, ꯍꯧꯒꯠꯂꯣ ꯃꯃꯥ!" "ꯂꯤꯟꯊꯣꯏ, ꯅꯆꯥꯅ ꯀꯧꯕꯁꯤ ꯇꯥꯗ꯭ꯔꯕꯣ? ꯍꯧꯒꯠꯂꯣ꯫ ꯏꯆꯥꯁꯤꯅ ꯃꯃꯥ ꯄꯤꯌꯨ ꯍꯥꯏꯔꯛꯄꯗ ꯑꯩ ꯀꯔꯤ ꯄꯥꯎꯈꯨꯝ ꯄꯤꯗꯣꯏꯅꯣ? ꯁꯦ, ꯍꯧꯒꯠꯂꯣ, ꯃꯤꯠ ꯄꯥꯡꯉꯣ ꯂꯤꯟꯊꯣꯏ꯫" ꯃꯃꯥ ꯀꯥꯏꯅꯕꯒꯤ ꯃꯩꯆꯥꯛ ꯈꯥꯡꯂꯤꯕꯤ, ꯄꯤꯛꯂꯤꯕꯤ ꯑꯉꯥꯡ ꯅꯋꯥꯗꯨ ꯃꯆꯤꯟ ꯃꯆꯥ ꯑꯗꯨꯅ ꯃꯃꯥ ꯃꯃꯥ ꯁꯣꯟꯖꯗꯨꯅ ꯀꯞꯂꯤ꯫ ꯃꯅꯨꯡ ꯃꯇꯝ ꯆꯥꯗꯅ ꯂꯩꯈꯤꯗ꯭ꯔꯕꯤ ꯂꯤꯟꯊꯣꯏꯒꯤ ꯋꯥꯈꯜꯗ ꯊꯥꯅꯤꯜꯁꯨ ꯍꯦꯟꯅ ꯍꯦꯟꯅ ꯃꯩꯆꯥꯛ ꯍꯥꯞꯄꯒꯨꯝ ꯊꯣꯛꯂꯔꯦ꯫ ꯇꯦꯡꯈꯥꯡ ꯀꯌꯥꯗ ꯍꯔꯥꯎ ꯃꯤꯅꯣꯛ ꯐꯪꯂꯨꯗ꯭ꯔꯕꯤ ꯃꯤꯀꯨꯞ ꯈꯔꯗꯪ ꯍꯔꯥꯎꯖꯕꯗ ꯂꯤꯟꯊꯣꯏꯒꯤ ꯄꯨꯟꯁꯤꯅ ꯇꯦꯟꯈꯤꯕꯗ ꯃꯅꯦꯝ ꯑꯗꯨꯁꯨ ꯊꯃꯣꯏ ꯁꯣꯛꯅ ꯍꯤꯛꯅ ꯍꯤꯛꯅ ꯀꯞꯆꯕ ꯅꯠꯇꯅ ꯀꯔꯤꯗꯤ ꯎꯄꯥꯏ ꯂꯩ? ꯇꯦꯡꯊꯥ ꯈꯣꯜꯂꯗꯨꯅ ꯆꯌꯣꯜ ꯑꯃ ꯃꯄꯨꯡ ꯐꯥꯔꯦ꯫ ꯑꯌꯨꯛꯀꯤ ꯃꯇꯝꯅꯤ꯫ ꯂꯩꯅꯥ ꯁ꯭ꯀꯨꯜ ꯆꯠꯅꯕ ꯃꯕꯣꯛꯅ ꯗ꯭ꯔꯦꯁ ꯂꯣꯏꯁꯤꯟꯕꯤꯔꯤ꯫ ꯊꯥꯅꯤꯜ ꯑꯁꯥꯕ ꯃꯦꯒꯤ ꯇꯦꯡꯀꯣꯠ ꯑꯃ ꯃꯈꯨꯠꯇ ꯄꯥꯏꯗꯨꯅ ꯃꯆꯥꯕꯨ ꯄꯤꯖꯅꯕ ꯃꯕꯣꯛ ꯃꯁꯨꯅ ꯂꯩꯔꯤꯕ ꯀꯥ ꯑꯗꯨꯗ ꯆꯪꯂꯛꯏ꯫ "ꯃꯆꯥꯊꯣꯏ, ꯁꯦ, ꯃꯦꯒꯤ ꯈꯤꯇ ꯆꯥꯋꯣ꯫" "ꯄꯥꯕꯨꯡ, ꯑꯩ ꯆꯥꯅꯤꯡꯗꯤꯌꯦ꯫" "ꯍꯣꯔꯦꯟ ꯁ꯭ꯀꯨꯜꯗ ꯆꯥꯛ ꯂꯥꯝꯃꯛꯀꯅꯤꯕ꯫ ꯁꯦ, ꯏꯆꯥꯗꯤ ꯃꯔꯝ ꯃꯣꯛꯄꯅꯤ, ꯄꯥꯕꯨꯡꯅ ꯍꯥꯏꯕ ꯏꯜꯂꯣ꯫" "ꯄꯥꯕꯨꯡ, ꯑꯩ ꯃꯃꯥ ꯌꯥꯝ ꯅꯨꯡꯁꯤꯌꯦ꯫ ꯃꯃꯥꯗꯣ ꯌꯥꯝꯁꯨ ꯎꯅꯤꯡꯉꯦ꯫ ꯃꯃꯥ ꯄꯨꯔꯛꯑꯣ, ꯄꯥꯕꯨꯡ꯫" ꯊꯥꯅꯤꯜ ꯃꯆꯥꯒꯤ ꯋꯥꯍꯩꯗ ꯃꯆꯥꯗ ꯍꯟꯅ ꯌꯦꯡꯕ ꯉꯝꯗ ꯃꯥꯏꯊꯣꯡꯗꯨ ꯂꯩꯊꯣꯛꯈꯤ꯫ ꯈꯪꯍꯧꯗꯦ ꯃꯤꯠꯀꯤ ꯄꯤ ꯏꯔꯥꯁꯨ ꯆꯦꯟꯈꯤ꯫ ꯑꯃꯨꯛ ꯍꯟꯅ ꯑꯣꯟꯁꯤꯜꯂꯤ ꯃꯆꯥꯗ꯫ "ꯁꯦ, ꯏꯆꯥꯗꯤ ꯃꯔꯝ ꯃꯣꯛꯄꯅꯤ꯫ ꯈꯤꯇ ꯑꯣꯏꯔꯁꯨ ꯆꯥꯁꯤꯕ꯫ ꯄꯥꯕꯨꯡ ꯏꯜꯂꯛꯀꯦꯀꯣ꯫" ꯑꯁꯨꯝꯅ ꯊꯥꯅꯤꯜꯅ ꯃꯆꯥꯗ ꯃꯦꯒꯤ ꯑꯗꯨꯕꯨ ꯏꯟꯕꯤꯔꯝꯃꯤ꯫ ꯆꯥꯕ ꯂꯣꯏꯔꯛꯄꯗ ꯊꯣꯡꯒꯥꯟꯗ ꯁ꯭ꯀꯨꯜꯒꯤ ꯕꯦꯟ ꯍꯣꯔꯟ ꯈꯣꯡꯕꯒꯤ ꯃꯈꯣꯜ ꯇꯥꯔꯦ꯫ "ꯑꯉꯥꯡꯒꯤ ꯁ꯭ꯀꯨꯜꯒꯤ ꯕꯦꯟꯁꯨ ꯂꯥꯛꯑ ꯃꯥꯜꯂꯦ ꯏꯕꯨꯡꯉꯣ꯫ ꯏꯁꯨꯁꯦ ꯒꯦꯠ ꯐꯥꯎꯗ ꯊꯤꯟꯗꯣꯛꯎꯔꯣ꯫" "ꯍꯣꯏ, ꯏꯃꯥ꯫" ꯑꯁꯤ ꯍꯥꯏꯗꯨꯅ ꯊꯥꯅꯤꯜꯅ ꯃꯆꯥꯕꯨ ꯄꯝꯗꯨꯅ ꯃꯄꯥꯟꯗ ꯊꯣꯛꯈ꯭ꯔꯦ꯫ ꯂꯩꯍꯧꯔꯤꯕ ꯃꯃꯥꯁꯨ ꯊꯋꯥꯏ ꯌꯥꯎꯗ꯭ꯔꯕ ꯂꯤꯟꯊꯣꯏꯒꯤ ꯑꯌꯦꯛꯄ ꯂꯥꯏꯗꯨ ꯌꯦꯡꯖꯩ꯫ "ꯏꯅꯦꯝꯒꯤ ꯏꯕꯦꯝꯃ, ꯂꯤꯟꯊꯣꯏ, ꯏꯁꯨꯅ ꯏꯃꯥ ꯄꯤꯌꯨ ꯍꯥꯏꯔꯕꯗ ꯏꯁꯨꯒꯤ ꯃꯅꯤꯡ ꯊꯨꯡꯍꯟꯕ ꯉꯝꯗ꯭ꯔꯦ꯫ ꯏꯇꯠ ꯇꯠꯇꯅ ꯃꯃꯥ ꯄꯤꯌꯨ, ꯃꯃꯥ ꯄꯤꯌꯨ ꯍꯥꯏꯔꯦ꯫ ꯏꯅꯦꯝꯕꯨ ꯀꯔꯝꯅ ꯈꯥꯡꯉꯣ ꯍꯥꯏꯕꯅꯣ? ꯅꯪꯕꯨ ꯑꯃꯨꯛꯇꯗꯤ ꯍꯜꯂꯛꯈꯣꯕ ꯏꯕꯦꯝꯃ꯫" ꯑꯁꯨꯝꯅ ꯃꯃꯥꯅ ꯂꯤꯟꯊꯣꯏꯕꯨ ꯀꯧ ꯀꯧꯗꯨꯅ ꯇꯦꯡꯊꯥꯖꯕꯁꯤꯗ ꯊꯥꯅꯤꯜꯁꯨ ꯏꯃꯨꯡꯗꯨꯗ ꯆꯪꯂꯛꯏ꯫ ꯃꯃꯥꯒꯤ ꯃꯇꯧꯗ ꯈꯣꯟꯖꯦꯜ ꯇꯞꯅ, "ꯏꯃꯥ, ꯍꯧꯒꯠꯂꯨꯁꯤ꯫ ꯄꯨꯝꯅꯃꯛ ꯑꯁꯤ ꯑꯩꯒꯤ ꯂꯥꯏꯕꯛꯇ ꯁꯨꯝ ꯊꯣꯛꯑꯣꯅ ꯇꯝꯂꯝꯕꯅꯅꯤ꯫ ꯍꯧꯈ꯭ꯔꯕ ꯊꯧꯗꯣꯛꯁꯤꯡ ꯑꯁꯤꯕꯨ ꯅꯤꯡꯁꯤꯡꯂꯒ ꯅꯆꯥꯗ ꯍꯦꯟꯅ ꯃꯩꯆꯥꯛ ꯍꯥꯞꯄꯒꯨꯝꯅ ꯊꯣꯛꯂꯦ꯫ ꯀꯥꯎꯊꯣꯛꯂꯁꯤꯕ ꯏꯃꯥ꯫ ꯏꯃꯥꯒꯤ ꯏꯕꯨꯡꯉꯣ ꯊꯥꯅꯤꯜ, ꯏꯆꯥꯒꯤ ꯊꯃꯣꯏꯗ ꯆꯥꯛꯂꯤꯕ ꯃꯩꯆꯥꯛ, ꯃꯥꯏꯊꯣꯡꯗ ꯇꯥꯔꯤꯕ ꯃꯃꯤ, ꯅꯃꯥ ꯑꯩꯁꯨ ꯈꯪꯉꯦ꯫ ꯅꯣꯡꯗꯝꯕ ꯃꯥꯅ ꯇꯝꯂꯝꯕ ꯀꯨꯝꯍꯩꯁꯦ ꯏꯃꯥꯕꯨ ꯀꯌꯥꯝ ꯀꯨꯏꯅ ꯌꯦꯡꯈꯤꯗꯧꯔꯤꯕꯅꯣ? ꯏꯃꯥ, ꯑꯗꯨꯝꯅ ꯍꯥꯏꯒꯅꯨ꯫ ꯑꯋꯥ ꯅꯨꯡꯉꯥꯏ ꯍꯥꯏꯕꯁꯤꯗꯤ ꯃꯤꯑꯣꯏꯕ ꯑꯩꯈꯣꯏꯒꯤ ꯆꯠꯂꯤꯕ ꯄꯨꯟꯁꯤ ꯂꯝꯕꯤ ꯑꯁꯤꯗ ꯑꯗꯨꯃꯛ ꯁꯥꯒꯣꯟꯅꯗꯨꯅ ꯂꯩꯔꯗꯕꯅꯤ꯫ ꯑꯩ ꯃꯆꯥꯊꯣꯏꯒꯤ ꯑꯋꯥꯕ ꯀꯣꯛꯅꯕ ꯃꯆꯥꯊꯣꯏꯒꯤ ꯃꯃꯥ ꯑꯃ ꯊꯤꯔꯒꯦ꯫ ꯊꯥꯅꯤꯜ꯫ ꯃꯆꯥꯒꯤ ꯋꯥꯍꯩꯁꯤꯗ ꯃꯃꯥꯗꯤ ꯏꯉꯛ ꯉꯛꯈ꯭ꯔꯦ꯫ ꯁ꯭ꯀꯨꯜꯗꯅ ꯂꯩꯅꯥꯗꯨ ꯃꯃꯥ ꯀꯥꯏꯅꯕꯒꯤ ꯃꯩꯆꯥꯛꯅ ꯑꯣꯖꯥꯅ ꯇꯥꯛꯄ ꯄꯔꯥ ꯄꯨꯛꯅꯤꯡ ꯆꯪꯅ ꯇꯥꯗ꯭ꯔꯤ꯫ ꯃꯃꯤꯠ ꯃꯆꯥ ꯑꯗꯨꯗꯒꯤ ꯁꯤꯟꯊꯔꯛꯂꯤꯕ ꯄꯤ ꯃꯔꯤꯛ ꯑꯗꯨꯅ ꯃꯍꯥꯛꯀꯤꯗꯤ ꯃꯃꯥꯕꯨ ꯅꯤꯡꯁꯤꯡꯖꯕ ꯑꯣꯏꯔꯝꯃꯤ꯫ ꯂꯩꯅꯥꯒꯤ ꯃꯤꯠꯂꯨ ꯄꯤꯔꯥꯡ ꯑꯁꯤꯅ ꯂꯥꯏꯔꯤꯛ ꯇꯥꯛꯂꯤꯕꯤ ꯑꯣꯖꯥ ꯅꯨꯄꯤ ꯑꯗꯨꯅ ꯎꯔꯤ꯫ ꯂꯩꯅꯥ, ꯅꯪꯕꯨ ꯀꯩꯗꯧꯔꯒꯦ? ꯍꯛꯆꯥꯡ ꯅꯨꯡꯉꯥꯏꯇꯕ꯭ꯔꯥ? ꯈꯣꯟꯖꯦꯜ ꯑꯗꯨ ꯄꯤꯛꯇꯛꯅ ꯑꯇꯩ ꯀꯅꯥꯒꯤ ꯋꯥ ꯇꯥꯕ ꯇꯧꯗ ꯃꯃꯥꯇꯕꯨ ꯅꯤꯡꯁꯤꯡꯗꯨꯅ ꯍꯥꯏꯔꯛꯏ꯫ ꯃꯤꯁ, ꯑꯩꯒꯤ ꯃꯃꯥ ꯄꯤꯌꯣ꯫ ꯃꯃꯥ ꯂꯩꯇꯕꯁꯦ ꯑꯩ ꯌꯥꯝꯅ ꯋꯥꯏꯌꯦ꯫ ꯃꯃꯥ, ꯅꯪ ꯂꯥꯛꯑꯣ ꯃꯃꯥ꯫ ꯂꯩꯅꯥꯒꯤ ꯃꯇꯧꯁꯤꯅ ꯀ꯭ꯂꯥꯁ ꯑꯗꯨꯗ ꯂꯩꯔꯤꯕ ꯑꯉꯥꯡ ꯃꯌꯥꯝ ꯇꯨꯃꯤꯟ ꯇꯨꯃꯤꯟ ꯂꯩꯅꯩ꯫ ꯂꯩꯅꯥꯗ ꯑꯣꯟꯁꯤꯟꯗꯨꯅ ꯌꯦꯡꯉꯤ꯫ ꯃꯤꯁ ꯇꯣꯝꯕꯤꯅ ꯂꯩꯅꯥꯒꯤ ꯃꯅꯥꯛꯇ ꯆꯪꯁꯤꯜꯂꯤ꯫ ꯁꯦ ꯁꯦ, ꯀꯞꯀꯅꯣ, ꯃꯤꯁ ꯋꯥ ꯍꯥꯏꯒꯦ꯫ ꯍꯥꯏꯕ ꯏꯟꯕꯤ ꯂꯩꯅꯥꯅꯤ꯫ ꯌꯦꯡꯉꯣ ꯇꯨ, ꯅꯪꯒꯤ ꯅꯃꯥꯟꯅꯕꯤꯁꯤꯡꯁꯤꯅ ꯅꯪꯉꯣꯟꯗ ꯃꯨꯟꯅ ꯃꯨꯟꯅ ꯌꯦꯡꯉꯤꯁꯤ ꯏꯀꯥꯏꯖꯗ꯭ꯔꯥ? ꯅꯪꯒꯤ ꯃꯃꯥꯗꯣ ꯁꯣꯏꯗꯅ ꯂꯥꯛꯀꯅꯤ꯫ ꯀꯞꯀꯅꯨꯀꯣ, ꯃꯔꯝ ꯃꯣꯛꯄꯤꯅꯤ꯫ ꯑꯩꯒꯤ ꯃꯃꯥꯗꯤ ꯄꯥꯕꯨꯡꯅ ꯂꯥꯛꯑꯔꯣꯏ ꯍꯥꯏ꯫ ꯀꯩꯒꯤ? ꯃꯃꯥꯗꯣ ꯑꯩꯈꯣꯏ ꯂꯣꯏꯅ ꯊꯥꯗꯣꯛꯑꯒ ꯆꯠꯈ꯭ꯔꯦ ꯍꯥꯏꯌꯦ꯫ ꯇꯟꯖꯥꯁꯤꯗ ꯁ꯭ꯀꯨꯜꯒꯤ ꯕꯦꯜꯁꯨ ꯇꯥꯈ꯭ꯔꯦ꯫ ꯃꯤꯁ ꯇꯣꯝꯕꯤꯅ ꯑꯉꯥꯡ ꯃꯌꯥꯝꯗ ꯑꯣꯟꯁꯤꯜꯂꯤ꯫ ꯕꯦꯜꯁꯨ ꯇꯥꯔꯦ, ꯅꯣꯏ ꯂꯥꯡꯕ ꯌꯥꯗꯦꯀꯣ꯫ ꯃꯊꯪꯒꯤ ꯑꯣꯖꯥ ꯑꯃ ꯆꯪꯉꯛꯑꯅꯤ꯫ ꯃꯤꯁꯀ ꯍꯌꯦꯡ ꯑꯃꯨꯛ ꯊꯦꯡꯅꯔꯁꯤꯀꯣ꯫ ꯑꯁꯤ ꯍꯥꯏꯗꯨꯅ ꯃꯤꯁ ꯇꯣꯝꯕꯤ ꯂꯩꯅꯥꯗ ꯅꯨꯡꯉꯥꯏꯇ ꯅꯨꯡꯉꯥꯏꯇ ꯌꯦꯡꯗꯨꯅ ꯊꯦꯝꯕ ꯉꯝꯗ ꯇꯨꯃꯤꯟ ꯊꯣꯛꯈ꯭ꯔꯦ꯫ ꯂꯥꯁ ꯑꯋꯥꯔꯒꯤ ꯃꯤꯁ ꯊꯥꯖ ꯀꯧꯕꯤ ꯆꯪꯂꯛꯏ꯫ ꯃꯤꯁ ꯑꯁꯤꯅ ꯆꯪꯂꯛꯄꯗ ꯂꯩꯅꯥꯅ ꯀꯞꯇꯨꯅ ꯂꯩꯔꯝꯕꯗꯨ ꯎꯏ꯫ ꯂꯩꯅꯥ, ꯁꯦ, ꯀꯞꯄ ꯌꯥꯗꯦꯀꯣ꯫ ꯃꯤꯁꯅ ꯍꯥꯏꯕ ꯏꯟꯒꯗꯕ꯫ ꯆꯠꯈ꯭ꯔꯕ ꯀꯅꯥꯒꯨꯝꯕꯤ ꯑꯃꯠꯇ ꯍꯜꯂꯛꯇꯦ꯫ ꯅꯪꯒꯤ ꯃꯃꯥ ꯂꯩꯇ꯭ꯔꯕꯁꯨ ꯅꯪꯒꯤ ꯃꯤꯁ ꯂꯩꯔꯤꯁꯤꯗꯤ ꯀꯩꯒꯤ ꯀꯞꯄꯤꯅꯣ? ꯀꯞꯄ ꯌꯥꯗꯦꯀꯣ꯫ ꯃꯤꯁꯅ ꯂꯥꯏꯔꯤꯛ ꯇꯥꯛꯀꯗꯧꯔꯤꯕꯅꯤ꯫ ꯂꯩꯅꯥ ꯃꯤꯁ ꯊꯥꯖꯅ ꯍꯥꯏꯕꯗꯒꯤ ꯍꯤꯛ ꯍꯤꯛ ꯂꯥꯎꯅ ꯀꯞꯂꯝꯕꯗꯨ ꯐꯈ꯭ꯔꯦ꯫ ꯊꯥꯖꯒꯤ ꯕꯦꯒꯇ ꯌꯥꯎꯔꯤꯕ ꯏꯁꯤꯡ ꯕꯣꯇꯜ ꯑꯗꯨ ꯂꯧꯊꯣꯛꯇꯨꯅ, ꯁꯦꯁꯦ, ꯏꯁꯤꯡ ꯈꯔ ꯊꯛꯆꯤꯜꯂꯣ꯫" ꯂꯩꯅꯥ ꯃꯤꯁꯅ ꯄꯤꯔꯤꯕ ꯏꯁꯤꯡ ꯑꯗꯨꯕꯨ ꯃꯈꯨꯠ ꯃꯆꯥ ꯑꯗꯨꯅ ꯄꯥꯏꯗꯨꯅ ꯊꯛꯏ꯫ ꯏꯁꯤꯡ ꯊꯛꯄ ꯂꯣꯏꯔꯒ ꯂꯩꯅꯥꯁꯨ ꯍꯤꯛ ꯍꯤꯛ ꯀꯞꯂꯝꯕꯗꯨꯁꯨ ꯐꯈ꯭ꯔꯦ꯫ ꯃꯁꯤꯒꯤ ꯃꯇꯨꯡꯗ ꯊꯥꯖꯅ ꯂꯥꯏꯔꯤꯛ ꯄꯥꯏꯗꯨꯅ ꯂꯥꯏꯔꯤꯛ ꯇꯥꯛꯄ ꯍꯧꯔꯦ꯫ ꯑꯁꯨꯝꯅ ꯃꯇꯝ ꯑꯁꯤ ꯑꯗꯨꯃꯛ ꯍꯧꯈ꯭ꯔꯦ꯫ ꯅꯥꯀꯜ ꯑꯃꯔꯣꯝꯗꯅ ꯊꯣꯏꯕ ꯃꯆꯥꯒ ꯇꯤꯚꯤ ꯌꯦꯡꯗꯨꯅ ꯂꯩ꯫ ꯀꯦꯕꯤ ꯁ꯭ꯀꯨꯜꯗꯒꯤ ꯃꯌꯨꯝꯗ ꯍꯜꯂꯛꯂꯤ꯫ ꯌꯨꯝꯌꯥꯏ ꯑꯗꯨꯗ ꯃꯄꯥ ꯃꯆꯥ ꯇꯤꯚꯤ ꯌꯦꯡꯂꯝꯕꯗꯨꯗ ꯃꯆꯥꯗꯣ ꯑꯣꯟꯁꯤꯜꯂꯤ꯫ "ꯑꯦ, ꯄꯨꯟꯁꯤꯕ, ꯅꯪꯗꯤ ꯁ꯭ꯀꯨꯜ ꯆꯠꯇ꯭ꯔꯕꯣ?" ꯉꯁꯥꯏ ꯃꯈꯩ ꯃꯃꯥ ꯂꯥꯛꯏ ꯍꯥꯏꯕ ꯈꯪꯗꯕꯅꯤ꯫ ꯃꯃꯥꯒꯤ ꯈꯣꯟꯖꯦꯜ ꯇꯥꯕꯗ ꯃꯃꯥꯗ ꯐꯠ ꯌꯦꯡꯉꯤ꯫ ꯑꯗꯨꯕꯨ ꯃꯇꯝ ꯑꯁꯤꯗ ꯀꯦꯕꯤꯅ ꯍꯪꯈꯤꯕ ꯋꯥꯍꯪ ꯑꯗꯨꯒꯤ ꯄꯥꯎꯈꯨꯝꯗꯤ ꯄꯤꯗꯦ꯫ ꯃꯄꯥ ꯊꯣꯏꯕꯒꯤ ꯅꯥꯀꯟꯗ ꯃꯃꯥ ꯀꯦꯕꯤꯕꯨ ꯀꯤꯔꯗꯨꯅ ꯂꯣꯠꯂꯤ꯫ ꯃꯆꯥꯒꯤ ꯃꯑꯣꯡꯁꯤꯗ ꯊꯣꯏꯕꯅ ꯀꯦꯕꯤꯗ ꯑꯣꯟꯁꯤꯜꯂꯤ꯫ "ꯃꯃꯥ, ꯁ꯭ꯀꯨꯜ ꯚꯦꯟ ꯅꯪꯗ꯭ꯔꯦꯌꯦ, ꯑꯗꯨꯒꯤ ꯆꯠꯇ꯭ꯔꯦ꯫" "ꯀꯩꯅꯣ ꯍꯥꯏꯁꯤꯕꯣ? ꯃꯥ ꯁ꯭ꯀꯨꯜ ꯆꯠꯄ ꯅꯪꯅꯕ ꯑꯩꯅ ꯉꯁꯥꯏ ꯂꯣꯏ ꯂꯣꯏꯁꯤꯜꯂꯝꯃꯗꯥꯏꯅꯦ?" "ꯍꯣ, ꯈꯣꯡ ꯃꯣꯖꯥ ꯊꯤꯔꯤꯉꯩ ꯅꯪꯗ꯭ꯔꯦ, ꯑꯗꯨꯝ ꯇꯣꯛꯑꯦꯗꯅ꯫" "ꯄꯨꯟꯁꯤꯕ, ꯃꯃꯥꯒꯤ ꯅꯥꯛꯇ ꯂꯥꯛꯑꯣ꯫" ꯄꯨꯟꯁꯤꯕ ꯃꯃꯥ ꯀꯦꯕꯤꯅ ꯀꯧꯕꯁꯤꯗ ꯍꯧꯒꯠꯅꯤꯡꯗ ꯍꯧꯒꯠꯅꯤꯡꯗ ꯍꯧꯒꯠꯇꯨꯅ ꯃꯃꯥꯒꯤ ꯃꯅꯥꯛꯇ ꯇꯞꯅ ꯆꯪꯂꯛꯏ꯫ "ꯃꯃꯥ, ꯑꯩꯅ ꯊꯦꯡꯕ ꯅꯠꯇꯦ, ꯄꯥꯕꯅ ꯊꯦꯡꯍꯟꯕꯅꯦ꯫" ꯀꯦꯕꯤ ꯊꯣꯏꯕꯗ ꯐꯠ ꯌꯦꯡꯉꯤ꯫ ꯊꯣꯏꯕ ꯀꯦꯕꯤꯒꯤ ꯃꯤꯠꯌꯦꯡꯗꯨ ꯀꯤꯕꯒꯨꯝ ꯇꯧꯏ꯫ "ꯅꯨꯄꯤ, ꯑꯩ ꯅꯠꯇꯦꯀꯣ, ꯅꯆꯥꯁꯤꯅ ꯁ꯭ꯀꯨꯜ ꯆꯠꯅꯤꯡꯗꯕꯒꯤ ꯇꯧꯔꯤꯅꯤ꯫" ꯀꯦꯕꯤ ꯃꯅꯥꯇꯣꯟ ꯆꯐꯨꯃꯨꯛ ꯆꯥꯎꯔꯦ꯫ ꯊꯣꯏꯕ ꯋꯥ ꯂꯥ ꯉꯥꯡꯗꯦ꯫ ꯄꯨꯟꯁꯤꯕ ꯇꯥꯞ ꯄꯝꯈꯠꯂꯒ, "ꯅꯃꯥꯁꯤ ꯑꯣꯛꯄꯤ ꯃꯥꯜꯂꯛꯀꯗꯧꯔꯦ, ꯆꯪꯍꯧꯔꯁꯤ ꯂꯥꯛꯑꯣ꯫ ꯀꯨꯏꯔꯗꯤꯅꯦ ꯍꯨꯏ ꯑꯃꯨꯛ ꯑꯣꯜꯂꯛꯑꯅꯤ꯫" ꯑꯁꯤ ꯍꯥꯏꯔꯒ ꯃꯄꯥ ꯃꯆꯥꯗꯨ ꯃꯣꯏꯒꯤ ꯀꯥꯗ ꯆꯪꯈ꯭ꯔꯦ꯫ "ꯀꯤꯗꯤ ꯀꯤꯕꯖꯥꯠꯅꯤꯅꯦ ꯑꯩ ꯅꯨꯄꯥꯁꯦ꯫ ꯃꯥꯅꯗꯤ ꯈꯪꯗ꯭ꯔꯤꯕ ꯑꯩꯒꯤ ꯋꯥꯁꯛꯇꯣ꯫ ꯀꯔꯤꯒꯨꯝꯕ ꯑꯩꯅ ꯏꯃꯤꯠꯇ ꯏꯆꯥ ꯎꯔꯗꯤ ꯑꯩꯅ ꯐꯅ ꯁꯥꯎꯔꯁꯨ ꯃꯥꯕꯨ ꯐꯨꯔꯣꯏ ꯍꯥꯏꯕꯗꯣ꯫ ꯑꯃꯔꯣꯝꯗ ꯍꯥꯏꯔꯕꯗꯤ ꯑꯩꯒꯤ ꯅꯨꯄꯥꯁꯦ ꯍꯟꯗꯛꯇꯤ ꯅꯨꯄꯥ ꯊꯣꯛꯄꯒꯨꯝ ꯇꯧꯏ꯫" ꯅꯥꯀꯜ ꯑꯃꯗꯅ ꯊꯥꯖ ꯃꯥꯒꯤ ꯀꯥꯗ ꯁ꯭ꯀꯨꯜ ꯍꯜꯂꯛꯄꯒꯤ ꯐꯤꯔꯣꯜ ꯍꯣꯡꯂꯤ꯫ ꯊꯥꯖꯒꯤ ꯀꯥꯗ ꯃꯃꯥ ꯆꯪꯂꯛꯏ꯫ "ꯕꯦꯝꯃ, ꯏꯃꯥ ꯋꯥꯐꯝ ꯑꯃꯇ꯫" "ꯀꯩ ꯋꯥꯅꯣ ꯏꯃꯥ?" "ꯑꯇꯩ ꯅꯠꯇꯦꯗ, ꯏꯃꯥꯁꯨ ꯈꯟꯕ ꯌꯥꯕ ꯈꯜꯂꯤ꯫ ꯍꯧꯖꯤꯛꯇꯤ ꯅꯪꯁꯨ ꯆꯥꯎꯕ ꯄꯤꯛꯄ ꯒꯣꯔꯃꯦꯟꯒꯤ ꯊꯕꯛ ꯅꯠꯇ꯭ꯔꯁꯨ ꯊꯕꯛ ꯃꯆꯥ ꯑꯃꯗꯤ ꯇꯧꯔꯦ꯫ ꯑꯗꯨꯅ꯫" "ꯑꯁ, ꯏꯃꯥ, ꯏꯃꯥꯒꯤ ꯍꯧꯅꯕꯤ ꯀꯣꯊꯕꯤꯁꯦ ꯑꯗꯨꯝ ꯍꯦꯛ ꯇꯧꯅꯤꯕ, ꯍꯥꯏꯒꯗꯕ ꯋꯥꯗꯤ ꯍꯥꯏꯔꯣꯏꯕ꯫" "ꯍꯥꯏ, ꯐꯠ ꯍꯦꯛꯇ ꯍꯥꯏꯕ ꯉꯝꯗ ꯇꯧꯔꯤꯅꯤꯅꯦ ꯅꯪꯕꯣ꯫ ꯑꯗꯨꯕꯨ ꯀꯩꯅꯣ ꯍꯥꯏꯕ?" "ꯑꯇꯩ ꯅꯠꯇꯦꯗ꯫" "ꯑꯇꯩ ꯅꯠꯇ꯭ꯔꯗꯤ ꯇꯣꯛꯑꯣ ꯌꯥꯔꯦ, ꯍꯥꯏꯔꯛꯑꯅꯨ, ꯀꯩꯅꯣ ꯈꯪꯗꯦꯕ꯫" "ꯍꯣ, ꯅꯪꯁꯦ ꯂꯨꯍꯣꯡꯅꯕ ꯇꯧꯔꯁꯤ ꯍꯥꯏꯕ꯫" "ꯑꯦ, ꯀꯅꯥꯒ? ꯅꯨꯄꯥꯒ ꯍꯣꯡꯗ꯭ꯔꯗꯤ ꯁꯟꯒ ꯍꯣꯡꯒꯦ ꯍꯥꯏꯔꯣ?" "ꯑꯁ, ꯇꯨꯀꯠꯆꯩꯍꯦ꯫ ꯇꯨꯀꯠꯆꯒꯦ ꯍꯥꯏꯔꯁꯨ ꯀꯣꯟꯅ ꯇꯨꯀꯠꯆꯔꯣ, ꯏꯃꯥꯗꯤ ꯍꯥꯏꯔꯤꯁꯤꯅꯤ꯫" ꯑꯁꯤ ꯍꯥꯏꯔꯒ ꯃꯃꯥꯗꯨ ꯊꯣꯛꯈ꯭ꯔꯦ꯫ ꯂꯩꯍꯧꯔꯤꯕꯤ ꯊꯥꯖ ꯃꯃꯥꯅ ꯂꯨꯍꯣꯡꯕꯒꯤ ꯋꯥ ꯍꯧꯗꯣꯛꯂꯝꯕꯗ ꯊꯥꯖꯒꯤ ꯄꯨꯛꯅꯤꯡ ꯋꯥꯈꯜ ꯃꯋꯣꯟ ꯃꯋꯣꯟ ꯈꯟꯕ ꯍꯧꯔꯛꯂꯦ꯫ ꯃꯤꯡꯁꯦꯜ ꯃꯃꯥꯡꯗꯨꯗ ꯐꯝꯗꯨꯅ ꯃꯁꯥꯅ ꯃꯁꯥꯕꯨ ꯌꯦꯡꯖꯔꯒ ꯅꯣꯛꯐꯦꯠ ꯅꯣꯛꯐꯦꯠꯁꯨ ꯇꯧꯏ꯫ ꯑꯍꯤꯡꯒꯤ ꯃꯇꯝꯅꯤ꯫ ꯊꯥꯅꯤꯜ ꯕꯦꯜꯀꯣꯅꯤ ꯑꯗꯨꯗ ꯃꯈꯨꯠꯇ ꯆꯨꯔꯨꯞ ꯃꯆꯩ ꯑꯃ ꯆꯞꯇꯨꯅ ꯊꯛꯄꯗꯤ ꯊꯛꯇ ꯋꯥꯈꯜ ꯅꯨꯡꯉꯥꯏꯇꯕꯒꯨꯝ ꯇꯧꯔꯤ꯫ ꯑꯍꯥꯡꯕ ꯃꯥꯂꯪ ꯑꯇꯤꯌꯥꯗ ꯌꯦꯡꯗꯨꯅ ꯃꯤꯠꯀꯤ ꯄꯤ ꯏꯍꯧꯔꯝꯃꯤ꯫ ꯊꯥꯅꯤꯜꯒꯤ ꯃꯃꯥꯁꯨ ꯊꯥꯅꯤꯜꯅ ꯂꯩꯔꯤꯕ ꯃꯐꯝ ꯑꯗꯨꯗ ꯆꯪꯂꯛꯏ꯫ "ꯏꯕꯨꯡꯉꯣ꯫" ꯃꯃꯥꯅ ꯀꯧꯔꯛꯄꯁꯤꯗ ꯊꯥꯅꯤꯜ ꯇꯨꯡ ꯐꯠ ꯂꯩꯊꯣꯛꯏ꯫ ꯃꯈꯨꯠꯇ ꯄꯥꯏꯔꯝꯕ ꯆꯨꯔꯨꯞ ꯑꯗꯨꯁꯨ ꯂꯣꯏꯁꯤꯜꯂꯛꯄꯅ ꯊꯥꯅꯤꯜ ꯃꯈꯨꯠ ꯑꯗꯨ ꯄꯣꯛꯏ꯫ ꯈꯪꯕꯣꯏ ꯂꯥꯛꯄꯣꯏ ꯆꯨꯔꯨꯞ ꯃꯇꯦꯛꯇꯨ ꯂꯪꯊꯣꯛꯈ꯭ꯔꯦ꯫ "ꯃꯤꯑꯣꯏꯕ ꯑꯩꯈꯣꯏꯁꯦ ꯅꯣꯡꯃ ꯅꯠꯇ꯭ꯔꯒ ꯅꯣꯡꯃꯗꯤ ꯂꯣꯏꯅ ꯆꯠꯈꯤꯒꯗꯕ ꯉꯥꯛꯇꯅꯤ꯫ ꯑꯗꯨꯕꯨ ꯏꯃꯥꯅ ꯉꯁꯤ ꯏꯆꯥꯒꯤ ꯃꯐꯝꯗ ꯍꯥꯏꯒꯗꯕ ꯋꯥꯁꯦ ꯏꯆꯥꯒꯤ ꯇꯨꯡꯒꯤ ꯑꯃꯗꯤ ꯏꯁꯨ ꯊꯣꯏꯒꯤ ꯈꯜꯂꯒ ꯅꯪ ꯅꯨꯄꯤ ꯑꯃ ꯊꯤꯔꯣ꯫" "ꯏꯃꯥ, ꯀꯩꯅꯣ ꯏꯃꯥꯅ ꯍꯥꯏꯔꯤꯁꯤꯕꯣ? ꯅꯆꯥ ꯌꯥꯕ ꯉꯝꯃꯣꯏ, ꯏꯃꯥ꯫" "ꯏꯆꯥꯒꯤ ꯋꯥꯈꯜꯂꯣꯟ ꯏꯃꯥ ꯆꯞ ꯆꯥꯅ ꯈꯪꯏ꯫ ꯑꯗꯨꯕꯨ ꯊꯥꯅꯤꯜ, ꯏꯁꯨ ꯊꯣꯏꯅ ꯅꯨꯃꯤꯠ ꯈꯨꯗꯤꯡꯒꯤ 'ꯃꯃꯥ ꯄꯤꯌꯨ, ꯃꯃꯥ ꯄꯤꯌꯨ' ꯍꯥꯏꯕꯁꯦ ꯏꯃꯥꯒꯤ ꯊꯃꯣꯏꯁꯦ ꯄꯨꯕ ꯉꯝꯗꯦꯅꯦꯍꯦ꯫" "ꯏꯃꯥ, ꯃꯆꯥ ꯊꯣꯏꯒꯤꯗꯃꯛꯇꯗꯤ ꯃꯄꯥ ꯑꯩ ꯂꯩꯔꯤꯕꯁꯤꯗꯤ꯫ ꯃꯥꯕꯨ ꯑꯇꯣꯞꯄ ꯂꯝꯂꯥꯟꯕꯤ ꯑꯃꯅ ꯅꯥꯎ ꯌꯣꯛꯍꯟꯕꯗꯤ ꯅꯆꯥꯅ ꯄꯥꯝꯖꯗꯦꯅꯦ, ꯏꯃꯥ꯫" "ꯑꯗꯨꯗꯤ ꯈꯨꯝꯃꯣ, ꯏꯁꯨ ꯊꯣꯏꯁꯦ ꯅꯪꯒꯤ ꯅꯆꯥꯔꯣ? ꯏꯃꯧ ꯑꯗꯨꯒꯤ ꯑꯁꯦꯡꯕ ꯄꯤꯕꯨꯛꯊꯣꯛꯀꯤ ꯃꯆꯥꯔꯣ?" "ꯏꯃꯥ, ꯌꯥꯔꯦ, ꯃꯈꯥ ꯇꯥꯕꯤꯔꯅꯨ꯫ ꯅꯆꯥꯒꯤ ꯀꯣꯛꯁꯦ ꯄꯨꯕ ꯉꯝꯗ꯭ꯔꯦ꯫ ꯑꯍꯣꯡꯕ ꯅꯥꯏꯕ ꯇꯥꯏꯕꯪꯄꯥꯟ ꯑꯁꯤꯗ ꯅꯆꯥꯒꯤ ꯊꯃꯣꯏꯁꯦ ꯍꯣꯡꯕ ꯉꯝꯒꯗ꯭ꯔꯥ ꯍꯥꯏꯅ ꯌꯦꯡꯖꯈꯤꯒꯦ꯫ ꯃꯇꯝ ꯈꯔꯗꯤ ꯄꯤꯕꯤꯌꯨ, ꯏꯃꯥ꯫" ꯑꯁꯤ ꯍꯥꯏꯔꯒ ꯊꯥꯅꯤꯜ ꯆꯪꯈ꯭ꯔꯦ꯫ ꯃꯆꯥꯒꯤ ꯃꯇꯧꯁꯤꯗ ꯃꯃꯥꯗꯨ ꯄꯨꯛꯅꯤꯡ ꯅꯨꯡꯁꯤꯔꯗꯨꯅ ꯃꯆꯤꯟꯗ ꯊꯥꯅꯤꯜ ꯍꯥꯏꯅ ꯁꯣꯟꯖꯍꯧꯏ꯫ ꯑꯌꯨꯛꯀꯤ ꯃꯇꯝꯅꯤ꯫ ꯊꯥꯅꯤꯜꯒꯤ ꯃꯕꯣꯛꯅ ꯂꯩꯅꯥꯅ ꯁ꯭ꯀꯨꯜ ꯆꯠꯄꯗ ꯄꯨꯅꯕ ꯇꯤꯐꯤꯟ ꯁꯦꯝꯕꯤꯔꯤ꯫ ꯁꯣꯝꯗꯅ ꯊꯥꯅꯤꯜꯅ ꯃꯆꯥꯅꯨꯄꯤꯅ ꯁ꯭ꯀꯨꯜ ꯆꯠꯅꯕ ꯗ꯭ꯔꯦꯁ ꯂꯣꯏꯁꯤꯟꯕꯤꯔꯤ꯫ ꯇꯥꯏ ꯑꯗꯨꯕꯨ ꯄꯨꯜꯂꯤꯉꯩ ꯂꯩꯅꯥꯅ, "ꯄꯥꯕꯨꯡ꯫" ꯃꯃꯥ ꯂꯩꯇꯕꯁꯤ ꯅꯨꯡꯉꯥꯏꯇꯦꯀꯣ꯫" ꯃꯆꯥꯒꯤ ꯋꯥꯍꯩꯗ ꯊꯥꯅꯤꯜ ꯇꯥꯏ ꯄꯨꯜꯂꯝꯕꯗꯨ ꯂꯦꯞꯇꯨꯅ ꯃꯆꯥꯗ ꯅꯨꯡꯁꯤꯅ ꯌꯦꯡꯉꯤ꯫ "ꯃꯆꯥꯊꯣꯏ, ꯃꯃꯥ ꯂꯩꯇ꯭ꯔꯕꯁꯨ ꯄꯥꯕꯨꯡ ꯂꯩꯔꯤꯁꯤꯗꯤ꯫" "ꯄꯥꯕꯨꯡ, ꯃꯃꯥꯒꯨꯝꯕꯤ ꯑꯃ ꯌꯨꯝꯁꯤꯗ ꯊꯝꯁꯦ꯫ ꯕꯣꯕꯣꯛꯀ ꯑꯩꯒꯇꯪ ꯂꯩꯕ ꯃꯇꯝꯗ ꯕꯣꯕꯣꯛꯇꯤ ꯀꯞꯇꯨꯅ ꯑꯗꯨꯝ ꯂꯩ꯫ ꯑꯗꯨꯒꯅꯦ, ꯃꯃꯥꯒꯤ ꯐꯣꯇꯣꯗ ꯌꯦꯡꯗꯨꯅ ꯃꯃꯥꯕꯨ ꯑꯗꯨꯝ ꯀꯧꯏ꯫" ꯊꯥꯅꯤꯜ ꯋꯥ ꯉꯥꯡꯕ ꯉꯝꯗꯦ, ꯈꯪꯍꯧꯗꯦ, ꯇꯥꯔꯛꯀꯅꯨ ꯌꯥꯗ꯭ꯔꯕ ꯄꯤ ꯑꯗꯨ ꯇꯥꯔꯛꯂꯦ꯫ ꯃꯆꯥꯅ ꯎꯈꯤꯅꯤ ꯈꯟꯗꯨꯅ ꯄꯤ ꯑꯗꯨ ꯑꯃꯨꯛ ꯇꯩꯊꯣꯛꯏ꯫ "ꯄꯥꯕꯨꯡ, ꯅꯪ ꯀꯞꯄꯕꯣ? ꯀꯞꯀꯅꯨ꯫ ꯄꯥꯕꯨꯡꯅ ꯑꯗꯨꯃꯥꯏꯅ ꯀꯞꯀꯗꯕ ꯑꯣꯏꯔꯗꯤ ꯑꯩ ꯃꯃꯥ ꯑꯃꯨꯛ ꯍꯟꯅ ꯄꯜꯂꯔꯣꯏ꯫ ꯁꯣꯔꯤ, ꯄꯥꯕꯨꯡ꯫" ꯃꯆꯥꯒꯤ ꯅꯨꯡꯁꯤꯔꯕ ꯈꯣꯟꯖꯦꯜ ꯑꯁꯤꯅ ꯃꯄꯥꯕꯨ ꯊꯦꯝꯕꯤꯕꯗ ꯊꯥꯅꯤꯜ ꯁꯤꯟꯊꯔꯤꯕ ꯄꯤ ꯑꯗꯨ ꯇꯩꯊꯣꯛꯂꯦ꯫ ꯊꯥꯅꯤꯜꯒꯤ ꯃꯃꯥꯁꯨ ꯇꯟꯖꯥꯗꯨꯗ ꯆꯪꯉꯛꯇꯨꯅ, "ꯃꯁꯨꯊꯣꯏ, ꯃꯁꯨꯅ ꯆꯥꯅꯕ ꯕꯣꯕꯣꯛꯅ ꯅꯪꯒꯤ ꯇꯤꯐꯤꯟ ꯁꯦꯝꯂꯕꯅꯦ꯫ ꯁꯦ ꯁꯦ, ꯅꯪꯒꯤꯅꯦ ꯈꯥꯎꯗꯨꯗ ꯍꯥꯞꯄꯨ꯫" ꯃꯕꯣꯛꯅ ꯄꯤꯔꯤꯕ ꯇꯤꯐꯤꯟ ꯑꯗꯨ ꯂꯩꯅꯥꯒꯤ ꯈꯥꯎꯗ ꯍꯥꯞꯆꯤꯜꯂꯤ꯫ ꯃꯄꯥꯟꯗ ꯚꯦꯟ ꯂꯥꯛꯄꯒꯤ ꯍꯣꯔꯟ ꯃꯈꯣꯜ ꯇꯥꯕꯗ ꯃꯃꯥꯅ ꯍꯥꯏꯔꯛꯏ, "ꯕꯨꯡꯉꯣ, ꯁ꯭ꯀꯨꯜ ꯚꯦꯟ ꯂꯥꯛꯂ ꯃꯥꯜꯂꯦ꯫ ꯆꯣ ꯆꯣ, ꯊꯤꯟꯗꯣꯛꯂꯨꯔꯣ꯫" "ꯍꯣꯏ ꯏꯃꯥ, ꯃꯆꯥꯊꯣꯏ, ꯂꯥꯛꯑꯣ꯫" ꯃꯆꯥ ꯑꯗꯨꯕꯨ ꯄꯝꯗꯨꯅ ꯊꯥꯅꯤꯜ ꯃꯄꯥꯟ ꯊꯣꯛꯈ꯭ꯔꯦ꯫ ꯒꯦꯠ ꯑꯗꯨꯗ ꯉꯥꯏꯗꯨꯅ ꯂꯩꯔꯝꯕ ꯁ꯭ꯀꯨꯜ ꯚꯦꯟ ꯑꯗꯨꯗ ꯂꯩꯅꯥ ꯇꯣꯡꯈ꯭ꯔꯦ꯫ ꯁ꯭ꯀꯨꯜ ꯚꯦꯟ ꯊꯧꯈ꯭ꯔꯦ꯫ ꯊꯥꯅꯤꯜꯅ ꯃꯥꯡꯒꯣꯜ ꯀꯥꯔꯛꯄꯗ ꯃꯃꯥꯗꯣ ꯃꯄꯥꯟꯗ ꯊꯣꯔꯛꯏ꯫ ꯃꯃꯥ ꯃꯆꯥ ꯃꯥꯌꯣꯛꯅꯔꯤ꯫ "ꯏꯃꯥ, ꯀꯥꯏ ꯆꯠꯀꯗꯕꯅꯣ?" "ꯊꯕꯛ ꯑꯝꯇ ꯆꯠꯂꯨꯒꯦ꯫" ꯊꯥꯅꯤꯜ ꯋꯥ ꯉꯥꯡꯗꯦ, ꯏꯃꯨꯡ ꯇꯨꯃꯤꯟ ꯆꯪꯈ꯭ꯔꯦ꯫ ꯃꯃꯥꯒꯤ ꯋꯥꯈꯜꯗ ꯃꯍꯥꯛꯅ ꯆꯠꯀꯗꯧꯔꯤꯕ ꯑꯁꯤ ꯃꯆꯥꯅ ꯈꯪꯂꯝꯂꯅꯤ ꯈꯟꯗꯨꯅ ꯃꯆꯥꯅ ꯏꯃꯨꯡꯗ ꯆꯪꯈꯤꯕꯁꯤ ꯍꯥꯏꯐꯦꯠ ꯌꯦꯡꯂꯝꯂꯒ ꯆꯠꯈ꯭ꯔꯦ꯫ "ꯂꯩꯍꯥꯎ, ꯋꯥꯐꯝꯗꯨꯕꯨ ꯏꯆꯥꯗ ꯍꯧꯗꯣꯛꯈ꯭ꯔꯕꯣ?" "ꯍꯧꯗꯣꯛꯆꯈ꯭ꯔꯕꯅꯤ ꯏꯆꯦ, ꯏꯆꯥꯅꯁꯨ ꯌꯥꯔꯤ꯫" "ꯐꯔꯦꯗ, ꯏꯅꯥꯎꯒꯤ ꯋꯥꯍꯩꯁꯤ ꯇꯥꯕꯗ ꯏꯆꯦ ꯄꯦꯜꯂꯦ꯫ ꯊꯤꯟꯊꯕ ꯌꯥꯗꯦ, ꯌꯥꯔꯤꯕ ꯃꯈꯩ ꯊꯨꯖꯟꯅꯕ ꯇꯧꯁꯦ꯫" "ꯑꯗꯣ ꯏꯆꯦ, ꯏꯕꯨꯡꯉꯣꯅꯗꯤ ꯀꯔꯤ ꯍꯥꯏꯔꯤꯕ?" "ꯃꯥꯅꯗꯤ ꯀꯔꯤꯕꯨ ꯍꯥꯏꯔꯨꯅꯤ? ꯏꯃꯧꯒꯤ ꯐꯤꯔꯣꯏꯗꯨ ꯂꯣꯏꯗ꯭ꯔꯤꯕꯅꯤꯅ ꯃꯆꯤꯟꯃꯛꯅ ꯍꯣꯏꯃꯛꯇꯤ ꯍꯥꯏꯗ꯭ꯔꯤ꯫" "ꯍꯌꯦꯡꯋꯥꯏ ꯌꯥꯗꯦ ꯈꯣꯠꯇꯦ ꯍꯥꯏꯔꯛꯑꯒ ꯋꯥꯐꯝꯁꯤꯕꯨ ꯑꯔꯦꯝꯕ ꯇꯥꯒꯗꯧꯔꯤꯕ꯭ꯔꯥ?" "ꯑꯦ ꯑꯦ, ꯇꯥꯔꯣꯏ ꯇꯥꯔꯣꯏ, ꯀꯔꯤꯒꯤ ꯇꯥꯗꯣꯏꯅꯣ? ꯃꯃꯥ ꯑꯩꯅ ꯍꯥꯏꯕꯗ ꯀꯔꯤꯒꯤ ꯌꯥꯔꯣꯏ? ꯑꯗꯨꯕꯨ ꯂꯩꯍꯥꯎ, ꯑꯩꯁꯨ ꯏꯃꯧ ꯀꯥꯏꯅꯕꯒꯤ ꯃꯩꯆꯥꯛꯇꯣ ꯉꯁꯤ ꯐꯥꯎꯕ ꯀꯥꯎꯕ ꯉꯝꯗꯦ ꯏꯁꯨꯒꯤ ꯃꯇꯧꯁꯤꯗ꯫" "ꯑꯗꯨꯒꯤꯗꯤ ꯀꯔꯤꯃꯠꯇ ꯈꯟꯕꯤꯒꯅꯨ꯫ ꯑꯩꯒꯤ ꯏꯆꯥꯁꯤꯁꯨ ꯇꯁꯦꯡꯅ ꯍꯥꯏꯔꯕꯗ ꯃꯔꯥꯏꯕꯛ ꯊꯤꯔꯕꯅꯤ꯫ ꯍꯥꯏꯔꯤꯁꯤꯕꯨ ꯂꯩꯍꯥꯎ, ꯃꯉꯥꯎ ꯊꯤꯕ ꯏꯆꯥꯅꯤꯗ, ꯏꯟꯈꯠꯂꯛꯄꯒꯤ ꯌꯥꯝꯅ ꯂꯥꯡꯕ ꯆꯍꯤ ꯃꯇꯥꯡ ꯑꯗꯨꯗ ꯏꯆꯥꯒꯤ ꯃꯔꯥꯏꯕꯛꯇ ꯇꯝꯂꯝꯕꯅ꯫ ꯂꯩꯍꯥꯎ, ꯋꯥꯔꯤꯗꯨ ꯏꯆꯦꯗ ꯁꯦꯡꯅ ꯍꯥꯏꯌꯨ꯫ ꯁꯨꯝꯗꯧꯕꯅꯤ ꯏꯆꯦ, ꯁꯨꯝꯗꯧꯕꯅꯤ ꯏꯆꯦ, ꯏꯆꯥꯁꯦ ꯏꯁꯤꯜꯅ ꯍꯦꯛ ꯄꯟꯕꯗꯤ ꯐꯖꯗ꯭ꯔꯦ, ꯂꯩꯁꯥꯕꯤꯗꯤ ꯅꯠꯇ꯭ꯔꯦ꯫ ꯍꯥ, ꯐꯔꯦꯗ ꯏꯆꯦ, ꯋꯥꯔꯤꯁꯦ꯫ ꯌꯥꯔꯦ, ꯌꯥꯔꯦ, ꯏꯆꯦ ꯋꯥꯈꯜ ꯇꯥꯔꯦ꯫ ꯑꯩꯅ ꯄꯨꯛꯅꯤꯡ ꯋꯥꯔꯨꯔꯤꯕꯁꯦ ꯃꯤꯒꯤ ꯃꯆꯥ ꯂꯩꯁꯥꯕꯤꯅꯤ, ꯍꯌꯦꯡꯋꯥꯏ ꯃꯤꯅ ꯉꯥꯡꯅꯒꯗ꯭ꯔꯥ ꯈꯜꯂꯨꯕꯅꯤ꯫ ꯑꯗꯨꯗꯤꯅꯦ ꯂꯩꯍꯥꯎ, ꯃꯇꯝꯁꯦ ꯊꯤꯟꯊꯕ ꯐꯠꯇꯦ꯫ ꯅꯣꯡꯃ ꯑꯃꯨꯛ ꯀꯣꯏꯊꯣꯔꯛꯀꯦ, ꯑꯗꯨꯒ ꯏꯆꯥ ꯑꯅꯤꯒꯤ ꯀꯨꯊꯤꯗꯣ ꯌꯦꯡꯂꯨꯔꯒꯅꯦ ꯃꯇꯝ ꯑꯃ ꯂꯦꯞꯄꯁꯤ꯫ ꯍꯣꯏ ꯏꯆꯦ, ꯏꯆꯦꯅ ꯁꯪꯕ ꯃꯇꯝꯗ ꯍꯦꯛꯇ ꯍꯥꯏꯕꯤꯔꯛꯎ, ꯅꯅꯥꯎꯒꯤꯗꯤ ꯄꯨꯝꯅꯃꯛ ꯌꯥꯔꯦ꯫ ꯍꯣꯏ, ꯍꯣꯏ, ꯑꯗꯨꯗꯤ ꯑꯩ ꯑꯃꯨꯛ ꯆꯠꯂꯨꯈꯤꯒꯦꯀꯣ꯫ ꯍꯣꯏ ꯏꯆꯦ, ꯑꯩ ꯊꯣꯡꯒꯥꯟ ꯐꯥꯎ ꯊꯤꯟꯗꯣꯛꯀꯦ꯫ ꯑꯁꯨꯝꯅ ꯂꯩꯍꯥꯎ ꯑꯃꯗꯤ ꯊꯥꯅꯤꯜꯒꯤ ꯃꯃꯥ ꯃꯈꯣꯏ ꯑꯅꯤꯗꯨ ꯃꯄꯥꯟꯗ ꯊꯣꯛꯈ꯭ꯔꯦ꯫ ꯅꯥꯀꯜ ꯑꯃꯗꯅ ꯃꯤꯁ ꯊꯥꯖ ꯑꯃꯗꯤ ꯂꯩꯅꯥ ꯃꯈꯣꯏ ꯑꯅꯤ ꯁ꯭ꯀꯨꯜ ꯀꯦꯝꯄꯁ ꯃꯅꯨꯡꯗ ꯄꯤꯛꯇꯛꯅ ꯍꯧꯕ ꯎ ꯑꯃꯒꯤ ꯃꯈꯣꯡꯗ ꯐꯝꯗꯨꯅ ꯊꯥꯖꯅ ꯂꯩꯅꯥꯗ, "ꯂꯩꯅꯥ, ꯃꯤꯁꯇ ꯑꯝꯇ ꯌꯦꯡꯉꯧꯅꯦ꯫" ꯂꯩꯅꯥ ꯋꯥ ꯉꯥꯡꯗꯦ, ꯃꯤꯁ ꯊꯥꯖꯗ ꯃꯨꯟꯅ ꯌꯦꯡꯉꯤ꯫ "ꯃꯤꯁ, ꯅꯪ ꯑꯩꯒꯤ ꯃꯃꯥ ꯑꯣꯏꯔꯣ?" ꯊꯥꯖ ꯂꯩꯅꯥꯒꯤ ꯋꯥꯁꯤꯗ ꯏꯉꯛ ꯉꯛꯅ ꯌꯦꯡꯉꯤ, ꯋꯥ ꯉꯥꯡꯗꯦ, ꯂꯣꯟꯊꯣꯛꯇꯕꯤ ꯑꯃꯒꯨꯝ ꯇꯨꯃꯤꯟꯅ ꯂꯩ꯫ ꯂꯩꯅꯥꯅ ꯑꯃꯨꯛ ꯍꯥꯏꯔꯛꯏ, "ꯃꯤꯁ, ꯑꯩꯒꯤ ꯃꯃꯥ ꯑꯣꯏꯕꯤꯔꯣ꯫ ꯃꯤꯁꯇꯤ ꯑꯩꯕꯨ ꯌꯥꯝꯅ ꯅꯨꯡꯁꯤꯕꯤ, ꯃꯃꯥꯅꯁꯨ ꯑꯩꯕꯨ ꯌꯥꯝꯅ ꯅꯨꯡꯁꯤꯕꯤꯕꯅꯦ꯫" ꯇꯟꯖꯥꯁꯤꯗ ꯁ꯭ꯀꯨꯜꯒꯤ ꯕꯦꯜꯁꯨ ꯇꯥꯈ꯭ꯔꯦ꯫ ꯊꯥꯖ ꯂꯩꯅꯥꯒꯤ ꯄꯥꯎꯈꯨꯝ ꯄꯤꯕꯒꯤ ꯃꯍꯨꯠ ꯑꯁꯨꯝꯅ ꯍꯥꯏꯔꯛꯏ, "ꯂꯩꯅꯥ, ꯕꯦꯜ ꯇꯥꯔꯦ, ꯀ꯭ꯂꯥꯁ ꯆꯪꯉꯁꯤꯀꯣ꯫" "ꯃꯤꯁ, ꯑꯩꯒꯤ ꯃꯃꯥ ꯑꯣꯏꯕꯤꯔꯣ ꯍꯥꯏꯕ꯫" "ꯁꯦ ꯁꯦ, ꯃꯤꯁꯅ ꯍꯥꯏꯕ ꯏꯜꯂꯣ, ꯍꯧꯒꯠꯂꯣ, ꯀ꯭ꯂꯥꯁ ꯆꯪꯉꯁꯤ꯫" "ꯃꯤꯁ, ꯑꯩꯒꯤ ꯃꯃꯥ ꯑꯣꯏꯕꯤꯔꯣ, ꯃꯤꯁ, ꯄ꯭ꯂꯤꯖ꯫" ꯂꯩꯅꯥꯒꯤ ꯑꯅꯝ ꯀꯟꯕ ꯍꯟꯖꯤꯟ ꯍꯟꯖꯤꯟ ꯍꯥꯏꯕꯁꯤꯗ ꯊꯥꯖ ꯇꯧꯐꯝ ꯈꯪꯗꯕꯅ ꯑꯉꯥꯡ ꯑꯁꯤꯅ ꯍꯪꯂꯤꯕ ꯋꯥꯍꯪ ꯑꯁꯤꯒꯤ ꯄꯥꯎꯈꯨꯝ ꯄꯤꯗ꯭ꯔꯕꯗꯤ ꯂꯩꯅꯥ ꯍꯧꯒꯠꯂꯣ ꯍꯥꯏꯕ ꯌꯥꯔꯔꯣꯏ ꯈꯪꯂꯕꯗ ꯈꯣꯟꯖꯦꯜ ꯇꯞꯅ, "ꯑꯗꯨꯗꯤ ꯃꯤꯁꯅ ꯍꯥꯏꯕ ꯏꯟꯒꯗ꯭ꯔꯥ?" "ꯏꯟꯒꯅꯤ꯫" "ꯍꯣꯏ, ꯍꯣꯏ, ꯑꯩꯁꯦ ꯅꯪꯒꯤ ꯃꯃꯥ ꯑꯣꯏꯔꯒꯦꯀꯣ꯫" "ꯑꯁꯦꯡꯕ? ꯑꯗꯨꯗꯤ ꯑꯩ ꯄꯥꯕꯨꯡꯗ ꯇꯝꯒꯦꯀꯣ꯫" "ꯍꯣꯏ, ꯍꯣꯏ, ꯂꯥꯛꯑꯣ, ꯀ꯭ꯂꯥꯁ ꯆꯪꯉꯁꯤ꯫" ꯑꯁꯨꯝꯅ ꯂꯩꯅꯥ ꯑꯃꯗꯤ ꯊꯥꯖ ꯃꯈꯣꯏ ꯑꯅꯤ ꯀ꯭ꯂꯥꯁ ꯇꯝꯅ ꯆꯠꯈ꯭ꯔꯦ꯫ ꯑꯁꯣꯝꯗꯅ ꯅꯨꯡꯊꯤꯜꯒꯤ ꯃꯇꯝꯅꯤ꯫ ꯊꯥꯖꯒꯤ ꯃꯄꯥ ꯏꯕꯣꯍꯜꯅ ꯂꯩꯍꯥꯎꯗ ꯑꯣꯟꯁꯤꯜꯂꯤ꯫ "ꯃꯃꯥ, ꯅꯪꯅ ꯇꯧꯔꯤꯁꯤ ꯀꯩꯅꯣ? ꯅꯆꯥꯅꯨꯄꯤꯁꯤ ꯏꯪꯅ ꯆꯤꯛꯅ ꯂꯩꯖꯔꯝꯕ ꯃꯤꯒꯤ ꯏꯃꯨꯡꯗ ꯊꯨꯒꯥꯏꯍꯟꯒꯦ ꯍꯥꯏꯔꯤꯕ꯭ꯔꯣ?" "ꯀꯩꯅꯣꯗ ꯃꯈꯣꯏ ꯃꯄꯥ, ꯏꯆꯥꯁꯤ ꯍꯧꯖꯤꯛꯇꯤ ꯍꯥꯟꯅꯒ ꯌꯥꯝ ꯃꯥꯟꯅꯗ꯭ꯔꯕꯅꯤ꯫" "ꯍꯩ, ꯐꯥꯈꯤꯕ ꯏꯁꯩ ꯅꯣꯡꯃꯇ ꯑꯣꯏꯔꯁꯨ ꯉꯪꯉꯦꯅ ꯉꯥꯡꯅꯕ ꯂꯩꯕꯅꯤꯅꯦ꯫ ꯅꯪ ꯑꯗꯨ ꯈꯪꯗ꯭ꯔꯕ꯭ꯔꯣ?" "ꯀꯩꯒꯤꯅꯣ ꯃꯈꯣꯏ ꯃꯄꯥꯅ ꯑꯁꯨꯛ ꯌꯥꯝꯅ ꯄꯪꯉꯤꯁꯤꯕꯣ? ꯐꯔꯁꯨ ꯐꯠꯇ꯭ꯔꯁꯨ ꯏꯆꯥꯅ ꯂꯩꯔꯨꯒꯗꯕ ꯃꯐꯝꯗꯣ ꯑꯋꯥꯠꯄ ꯑꯃꯠꯇ ꯂꯩꯕ ꯅꯠꯇꯦ꯫ ꯏꯌꯥꯗꯨꯁꯨ ꯑꯣꯐꯤꯁꯔ ꯃꯆꯥ ꯑꯃ ꯑꯣꯏꯔꯤ꯫ ꯃꯁꯤꯗ ꯅꯠꯇꯅ ꯏꯃꯨꯡ ꯑꯗꯨꯗ ꯂꯟ ꯊꯨꯝ ꯁꯦꯜ ꯊꯨꯝꯒꯤ ꯑꯋꯥꯠꯄ ꯑꯃꯠꯇꯁꯨ ꯂꯩꯇꯦ꯫ ꯏꯆꯥꯗꯨꯅ ꯌꯨꯝꯗꯨꯗ ꯂꯩꯔꯗꯤ ꯑꯩꯈꯣꯏꯁꯨ ꯃꯈꯣꯏꯒꯤ ꯃꯄꯥꯟ ꯈꯔꯗꯤ ꯆꯥꯅꯤꯗꯅ꯫" "ꯆꯥꯔꯅꯤ, ꯆꯥꯔꯅꯤ꯫ ꯁꯣꯏꯗ꯭ꯔꯦ ꯍꯥꯏꯔꯤꯁꯤꯅꯤ꯫ ꯃꯄꯥꯟ ꯆꯥꯕ꯭ꯔꯥ ꯃꯆꯨꯝ ꯆꯥꯕ꯭ꯔꯥ ꯑꯃꯗꯤ ꯁꯣꯏꯗ꯭ꯔꯦꯀꯣ꯫" ꯇꯟꯖꯥꯁꯤꯗ ꯊꯥꯖꯅ ꯃꯄꯥꯒꯤ ꯇꯨꯡꯗꯒꯤ "ꯄꯥꯕꯨꯡ" ꯍꯥꯏꯅ ꯀꯧꯔꯛꯏ꯫ ꯏꯕꯣꯍꯜ ꯐꯠ ꯂꯩꯊꯣꯛꯏ꯫ "ꯄꯥꯕꯨꯡ, ꯅꯨꯄꯤ ꯑꯣꯏꯕꯤꯒꯤ ꯄꯨꯟꯁꯤꯗꯤ ꯂꯥꯏꯅꯥꯗꯒꯤ ꯍꯦꯟꯅ ꯊꯣꯠꯂꯦ ꯍꯥꯏꯅꯩ꯫ ꯅꯆꯥꯒꯤ ꯑꯁꯣꯏꯕ ꯈꯣꯡꯊꯥꯡ ꯈꯔꯗꯨꯅ ꯅꯆꯥꯕꯨ ꯄꯨꯟꯁꯤꯒꯤ ꯑꯣꯏꯅ ꯑꯁꯣꯏꯕꯗꯣ ꯑꯗꯨꯃꯛ ꯂꯣꯏꯅꯗꯨꯅ ꯂꯩꯒꯅꯤ ꯈꯟꯕꯤꯔꯤꯕ꯭ꯔꯥ? ꯑꯩꯒꯤ ꯐꯠꯇ꯭ꯔꯕ ꯋꯥꯈꯜꯂꯣꯟ ꯑꯗꯨꯗꯒꯤ ꯍꯥꯟꯅꯅ ꯂꯥꯞꯊꯣꯛꯈ꯭ꯔꯦ꯫ ꯅꯆꯥꯕꯨ ꯊꯥꯖꯕꯤꯌꯨ꯫ ꯑꯩ ꯃꯤꯒꯤ ꯌꯨꯝ ꯑꯗꯨ ꯀꯩꯗꯧꯅꯨꯡꯗ ꯊꯨꯒꯥꯏꯔꯣꯏꯌꯦ꯫" "ꯕꯦꯝꯃ, ꯐꯔꯦ꯫ ꯅꯃꯥ ꯅꯆꯥꯒꯤ ꯋꯥꯈꯜꯂꯣꯟ, ꯕꯦꯝꯃ, ꯐꯔꯦ꯫ ꯅꯃꯥ ꯅꯆꯥꯒꯤ ꯋꯥꯈꯜ ꯑꯗꯨ ꯌꯧꯔꯕꯗꯤ ꯅꯈꯣꯏꯅ ꯐꯅꯤ ꯍꯥꯏꯕꯗꯣ ꯏꯄꯥꯁꯨ ꯌꯥꯔꯦ꯫" ꯅꯨꯃꯤꯗꯥꯡꯒꯤ ꯃꯇꯝꯅꯤ꯫ ꯊꯥꯅꯤꯜ ꯑꯃꯗꯤ ꯂꯩꯅꯥ ꯐꯃꯨꯡ ꯑꯗꯨꯗ ꯍꯤꯞꯇꯨꯅ ꯂꯩ꯫ ꯂꯩꯅꯥꯅ ꯃꯄꯥꯗ ꯌꯦꯡꯗꯨꯅ ꯍꯥꯏꯔꯛꯏ, "ꯄꯥꯕꯨꯡ, ꯑꯩꯈꯣꯏ ꯁ꯭ꯀꯨꯜꯗꯅꯦ ꯑꯩꯕꯨ ꯌꯥꯝꯅ ꯂꯨꯅ ꯇꯧꯕꯤ ꯃꯤꯁ ꯑꯃ ꯂꯩꯌꯦꯕ꯫ ꯑꯗꯨꯗꯣ ꯑꯩꯅꯅꯦ ꯑꯩꯒꯤ ꯃꯃꯥ ꯑꯣꯏꯕꯤꯔꯣ ꯍꯥꯏꯕ꯫ ꯑꯗꯨꯒꯅꯦ ꯃꯤꯁꯅ ꯍꯣꯏ ꯍꯥꯏꯔꯤꯕ꯫" "ꯍꯥ?" ꯏꯉꯛ ꯉꯛꯅ ꯋꯥꯈꯜ ꯑꯃꯗ ꯇꯧꯗꯨꯅ ꯂꯩꯈ꯭ꯔꯦ꯫ "ꯄꯥꯕꯨꯡ, ꯄꯥꯕꯨꯡ!" ꯃꯆꯥꯅ ꯍꯟꯖꯤꯟ ꯍꯟꯖꯤꯟ ꯀꯧꯕꯗ ꯊꯥꯅꯤꯜꯗꯨ ꯋꯥꯈꯜ ꯇꯥꯔꯛꯂꯝꯃꯤ꯫ "ꯃꯆꯥꯊꯣꯏ, ꯊꯦꯡꯉꯤ, ꯇꯨꯝꯅꯕ ꯇꯧꯔꯣ꯫ ꯏꯆꯥꯗꯤ ꯃꯔꯝ ꯃꯣꯛꯄꯅꯤ꯫" ꯃꯄꯥꯅ ꯃꯆꯥꯕꯨ ꯇꯨꯝꯕ ꯁꯨꯝꯕꯤꯔꯝꯃꯤ꯫ ꯃꯤꯀꯨꯞ ꯈꯔꯁꯤꯗ ꯊꯥꯅꯤꯜ ꯃꯁꯥꯅ ꯃꯁꯥꯗ ꯋꯥꯍꯪ ꯀꯌꯥ ꯑꯃ ꯍꯪꯖꯩ꯫ ꯃꯤꯠꯀꯤ ꯄꯤꯁꯨ ꯇꯥꯔꯛꯂꯝꯃꯤ꯫ ꯁꯣꯟꯊꯥꯡꯗꯨꯅ ꯁꯣꯟꯖꯩ, ꯂꯩꯈꯤꯗ꯭ꯔꯕꯤ ꯂꯤꯟꯊꯣꯏꯕꯨ ꯀꯧꯖꯗꯨꯅ꯫ "ꯂꯤꯟꯊꯣꯏ, ꯑꯩ ꯀꯩꯗꯧ ꯍꯥꯏꯕꯅꯣ? ꯏꯆꯥꯒꯤ ꯅꯤꯡꯉꯥꯏꯗ ꯑꯩꯒꯤ ꯋꯥꯈꯜꯁꯤ ꯄꯨꯕ ꯉꯝꯗ꯭ꯔꯦ꯫ ꯑꯅꯧꯕ ꯃꯄꯣꯛ ꯑꯃ ꯄꯣꯛꯇꯨꯅ ꯑꯩꯒꯤ ꯄꯨꯟꯁꯤꯁꯤꯗ ꯅꯪ ꯑꯃꯨꯛ ꯍꯜꯂꯛꯈꯣꯕ꯫" ꯑꯁꯨꯝꯅ ꯑꯍꯤꯡꯁꯤ ꯇꯨꯝꯕ ꯌꯥꯗꯅ ꯊꯥꯅꯤꯜ ꯑꯋꯥ ꯃꯩꯁꯥ ꯂꯥꯡꯖꯔꯝꯃꯤ꯫ ꯍꯧꯈꯤꯕ ꯈꯪꯍꯧꯗꯦ ꯑꯍꯤꯡ ꯑꯁꯤꯁꯨ꯫ ꯃꯊꯪꯒꯤ ꯅꯨꯃꯤꯠꯅꯤ꯫ ꯅꯨꯃꯤꯠ ꯑꯗꯨ ꯁꯟꯗꯦꯅꯤ ꯍꯥꯏꯗꯨꯅ ꯃꯆꯥꯅꯨꯄꯤ ꯂꯩꯅꯥꯕꯨ ꯐꯖꯕ ꯗ꯭ꯔꯦꯁ ꯁꯦꯠꯄꯤꯗꯨꯅ ꯀꯣꯏꯕ ꯆꯠꯅꯕ ꯃꯄꯥ ꯃꯆꯥꯗꯨ ꯏꯃꯨꯡꯗꯒꯤ ꯊꯣꯔꯛꯏ꯫ ꯊꯥꯅꯤꯜꯒꯤ ꯃꯃꯥꯁꯨ ꯊꯕꯛ ꯑꯃ ꯆꯠꯂꯨꯔꯒ ꯃꯌꯨꯝꯗ ꯍꯜꯂꯛꯄꯅꯤ꯫ "ꯍꯩꯃꯥ, ꯏꯁꯨꯊꯣꯏ, ꯄꯥꯕꯨꯡꯒ ꯀꯥꯏ ꯆꯠꯇꯣꯏꯕ?" "ꯁꯟꯗꯦꯒꯤ ꯀꯣꯏꯕ ꯄꯨꯕꯤꯅꯤ ꯍꯥꯏ꯫ ꯁꯟꯗꯦꯒꯤ ꯀꯣꯏꯕ ꯄꯨꯕꯤꯅꯤ ꯍꯥꯏ꯫ ꯑꯗꯣ ꯕꯣꯕꯣꯛ, ꯑꯩꯒꯤ ꯗ꯭ꯔꯦꯁꯁꯦ ꯐꯖꯕ꯭ꯔꯥ ꯌꯦꯡꯉꯨꯅꯦ꯫ ꯄꯥꯕꯨꯡꯅ ꯉꯔꯥꯡ ꯂꯩꯕꯤꯔꯤꯅꯦ꯫" "ꯐꯖꯩ, ꯑꯣꯟꯊꯣꯛꯅ ꯐꯖꯈ꯭ꯔꯦꯗ꯫" "ꯐꯖꯕꯅꯤ, ꯄꯥꯕꯨꯡꯁꯦ ꯑꯩꯒꯤ ꯗ꯭ꯔꯦꯁ ꯂꯩꯕꯤꯕ ꯌꯥꯝꯅ ꯍꯩꯉꯣ꯫" "ꯏꯁꯨꯗꯤ ꯄꯨꯝꯅꯃꯛꯀꯤ ꯂꯝꯉꯥꯟꯕꯤꯅꯦ, ꯏꯊꯣꯏ ꯊꯣꯏꯕꯤꯅꯤ꯫ ꯑꯗꯣ ꯏꯁꯨꯕꯨ ꯆꯥꯛ ꯆꯥꯔꯕ꯭ꯔꯣ?" "ꯄꯥꯕꯨꯡꯅꯅꯦ ꯑꯥꯗ ꯑꯍꯥꯎꯕ ꯃꯌꯥꯝ ꯂꯩ ꯍꯥꯏꯔꯤꯕ, ꯑꯗꯨ ꯑꯣꯏꯅ ꯆꯥꯁꯤ ꯍꯥꯏꯌꯦ꯫" "ꯕꯨꯡꯉꯣ, ꯉꯁꯤꯁꯦ ꯅꯨꯃꯤꯠꯁꯨ ꯌꯥꯝꯅ ꯐꯩ꯫ ꯌꯥꯔꯒꯗꯤ ꯅꯨꯄꯤ ꯃꯆꯥꯗꯣ ꯑꯃꯨꯛꯇ ꯎꯅꯧ꯫" ꯊꯥꯅꯤꯜ ꯈꯨꯝꯗꯦ, ꯃꯆꯥꯗꯣ ꯑꯣꯟꯁꯤꯜꯂꯤ꯫ "ꯃꯆꯥꯊꯣꯏ, ꯆꯠꯂꯁꯤ꯫" ꯑꯁꯤ ꯍꯥꯏꯔꯒ ꯃꯆꯥꯗꯣ ꯄꯝꯃꯤ꯫ ꯆꯠꯀꯦꯅ ꯇꯧꯕꯗ ꯃꯃꯥꯅ ꯆꯦ ꯃꯆꯦꯠ ꯑꯃ ꯄꯤꯔꯛꯏ꯫ ꯅꯨꯄꯤ ꯑꯗꯨꯒꯤ ꯅꯝꯕꯔꯅꯤ꯫ ꯊꯥꯅꯤꯜ ꯂꯧꯁꯤ ꯀꯗꯥꯏ, ꯂꯧꯗ꯭ꯔꯦ ꯀꯗꯥꯏ ꯉꯥꯏꯍꯥꯛ ꯈꯜꯂꯤ꯫ "ꯁꯦ, ꯂꯧꯔꯣ, ꯄꯥꯎ ꯐꯥꯎꯅꯔꯣ꯫" ꯊꯥꯅꯤꯜ ꯃꯃꯥꯅ ꯀꯟꯅ ꯍꯥꯏꯕꯁꯤꯗ ꯆꯦ ꯃꯇꯠꯇꯨ ꯂꯧꯁꯤꯜꯂꯤ, ꯑꯗꯨꯒ ꯆꯠꯈ꯭ꯔꯦ꯫ ꯊꯪꯅꯕ ꯃꯤꯀꯨꯞꯇ ꯊꯥꯅꯤꯜ ꯑꯃꯗꯤ ꯃꯆꯥ ꯂꯩꯅꯥꯒ ꯂꯣꯏꯅꯅ ꯒꯥꯔꯗꯦꯟ ꯑꯃꯗ ꯂꯥꯛꯂꯤ꯫ ꯒꯥꯔꯗꯦꯟ ꯑꯗꯨꯒꯤ ꯐꯖꯕ ꯃꯐꯝꯁꯤꯡ ꯀꯣꯏꯅ ꯆꯠꯇꯨꯅ ꯌꯦꯡꯂꯤ꯫ ꯃꯇꯝ ꯑꯁꯤꯗ ꯊꯥꯅꯤꯜꯗꯤ ꯃꯥꯒꯤ ꯐꯣꯟ ꯑꯗꯨꯗ ꯀꯅꯥꯒꯨꯝꯕ ꯑꯃꯗ ꯀꯣꯜ ꯇꯧꯔꯤ꯫ ꯇꯟꯖꯥꯁꯤꯗ ꯂꯩꯅꯥ ꯃꯤꯁ ꯊꯥꯖꯕꯨ ꯎꯔꯦ꯫ "ꯃꯤꯁ! ꯄꯥꯕꯨꯡ, ꯇꯨ, ꯑꯩꯈꯣꯏ ꯃꯤꯁꯅꯦ!" ꯄꯤꯛꯇꯛꯅ ꯍꯧꯔꯤꯕ ꯎꯔꯨꯝ ꯂꯥꯡꯕ ꯎꯈꯣꯡ ꯑꯗꯨꯗ ꯃꯄꯥꯡ ꯀꯅꯥ ꯌꯥꯎꯗ ꯂꯦꯞꯇꯨꯅ ꯂꯩꯕ ꯎꯕꯗ ꯊꯥꯅꯤꯜꯁꯨ ꯆꯤꯡꯅꯕ ꯑꯃ ꯐꯥꯎꯔꯦ꯫ "ꯄꯥꯕꯨꯡ, ꯂꯥꯛꯑꯣ, ꯑꯩꯈꯣꯏ ꯃꯤꯁꯀ ꯈꯪꯅꯧꯋꯣ!" ꯂꯩꯅꯥꯅ ꯃꯄꯥꯒꯤ ꯃꯈꯨꯠ ꯁꯝꯗꯨꯅ ꯃꯤꯁ ꯊꯥꯖꯒꯤ ꯃꯅꯥꯛ ꯇꯝꯅ ꯄꯨꯈ꯭ꯔꯦ꯫ ꯊꯥꯖꯒꯤ ꯃꯤꯠꯃꯥꯡ ꯑꯗꯨꯗ ꯃꯄꯥ ꯃꯆꯥ ꯂꯦꯞꯂꯔꯦ꯫ "ꯃꯤꯁ, ꯑꯩꯈꯣꯏ ꯄꯥꯕꯨꯡꯅꯦ!" ꯂꯩꯅꯥꯅ ꯍꯥꯏꯕꯁꯤ ꯈꯨꯝꯗ꯭ꯔꯤꯉꯩ ꯂꯩꯅꯥꯒꯤ ꯐꯣꯟ ꯔꯤꯡ ꯑꯃ ꯂꯥꯛꯏ꯫ ꯐꯣꯟ ꯑꯗꯨꯕꯨ ꯄꯥꯏꯈꯠꯂꯤ꯫ ꯃꯇꯝ ꯑꯗꯨꯗꯗꯤ ꯀꯣꯜ ꯇꯧꯔꯛꯂꯤꯗꯨ ꯊꯥꯅꯤꯜꯅ ꯇꯧꯕ ꯑꯣꯏꯔꯝꯂꯦ꯫ ꯈꯪꯂꯦ ꯍꯧꯖꯤꯛꯇꯤ ꯊꯥꯖꯁꯨ ꯊꯥꯅꯤꯜꯁꯤ ꯂꯩꯅꯥꯒꯤ ꯃꯄꯥꯅꯤ ꯍꯥꯏꯕ꯫ "ꯄꯥꯕꯨꯡ, ꯇꯨ, ꯑꯥꯗ ꯁꯥꯟꯅꯐꯝ ꯂꯩꯔꯦ, ꯑꯩ ꯁꯥꯟꯅꯔꯨꯒꯦ!" ꯂꯩꯅꯥ ꯁꯥꯟꯅꯐꯝ ꯂꯩꯔꯤꯕ ꯃꯐꯝ ꯑꯗꯨ ꯇꯝꯅ ꯆꯦꯟꯈ꯭ꯔꯦ꯫ ꯊꯥꯖ ꯑꯃꯗꯤ ꯊꯥꯅꯤꯜ ꯃꯈꯣꯏ ꯑꯅꯤ ꯋꯥ ꯉꯥꯡꯗ ꯇꯨꯃꯤꯟ ꯇꯨꯃꯤꯟ ꯃꯥꯒꯤ ꯃꯥꯒꯤ ꯊꯣꯛꯄ ꯂꯩꯅꯩ꯫ ꯊꯥꯖ ꯋꯥ ꯉꯥꯡꯒꯦ ꯍꯥꯏꯔꯁꯨ ꯏꯀꯥꯏꯕ ꯐꯥꯎꯏ꯫ ꯊꯥꯅꯤꯜ ꯅꯤꯡꯉꯝꯗꯕ ꯀꯌꯥꯗꯨꯅ ꯋꯥꯐꯝ ꯑꯃꯠꯇ ꯍꯥꯏꯕꯁꯨ ꯉꯝꯗꯦ꯫ ꯃꯇꯝ ꯑꯁꯤꯗꯗꯤ ꯊꯥꯖ ꯏꯀꯥꯏꯕ ꯊꯥꯗꯣꯛꯇꯨꯅ ꯈꯣꯟꯖꯦꯜ ꯄꯤꯛꯅ, "ꯏꯃꯥ ꯄꯥꯕꯨꯡꯅ ꯁꯤꯟꯕꯤꯔꯤꯁꯤ ꯑꯩꯒꯤ ꯑꯣꯏꯅꯗꯤ, ꯑꯩꯒꯤ ꯑꯣꯏꯅꯁꯨ ꯌꯥꯔꯦ꯫ ꯑꯗꯨꯕꯨ ꯄꯤꯛꯂꯤꯕ ꯏꯆꯥ ꯑꯁꯤꯕꯨ ꯄꯤꯕꯨꯛ ꯊꯣꯛꯀꯤ ꯏꯆꯥꯃꯛꯅꯤ ꯍꯥꯏꯅ ꯈꯟꯕ ꯉꯝꯒꯗꯧꯔꯤꯕ꯭ꯔꯥ? ꯉꯝꯃꯣꯏꯗꯕ ꯑꯣꯏꯔꯕꯗꯤ ꯑꯍꯟꯒꯤ ꯋꯥ ꯑꯣꯏꯔꯕꯁꯨ ꯂꯨꯍꯣꯡꯕꯁꯦ ꯍꯥꯏꯗꯣꯛꯄꯗ ꯀꯥꯏꯗꯦ꯫ ꯑꯩꯕꯨ ꯑꯗꯨꯛ ꯄꯨꯛꯆꯦꯜ ꯄꯤꯛꯄꯤꯅꯤ ꯍꯥꯏꯅꯁꯨ ꯈꯟꯕꯤꯒꯅꯨ꯫ ꯂꯩꯅꯥꯁꯦ ꯑꯩꯒꯤ ꯁꯥꯇ꯭ꯔꯅꯤ꯫ ꯇꯁꯦꯡꯅ ꯍꯥꯏꯔꯕꯗ ꯑꯩ ꯂꯩꯅꯥꯕꯨ ꯌꯥꯝ ꯅꯨꯡꯁꯤ꯫ ꯃꯥꯕꯨ ꯑꯩꯒꯤ ꯏꯆꯥꯃꯛꯅꯤ ꯍꯥꯏꯅ ꯈꯟꯕ ꯑꯩ ꯉꯝꯒꯅꯤ꯫ ꯑꯗꯨꯕꯨ ꯑꯩꯒꯤꯁꯨ ꯗꯗꯥꯗ ꯍꯥꯏꯗꯣꯛꯇꯕ ꯋꯥꯐꯝ ꯑꯃꯗꯤ ꯂꯩ꯫" "ꯀꯔꯝꯕ ꯋꯥꯐꯝ?" ꯊꯥꯖ ꯃꯥꯏꯊꯣꯡ ꯑꯗꯨ ꯂꯨꯛꯊꯔꯞ ꯇꯧꯏ꯫ ꯃꯇꯥꯡ ꯑꯁꯤꯗ ꯑꯌꯣꯛꯄ ꯃꯆꯥ ꯑꯣꯏꯔꯝꯕ ꯍꯥꯏꯔꯤꯕ ꯋꯥꯔꯤꯗꯨꯒꯤ ꯑꯅꯤꯁꯨꯕ ꯇꯥꯡꯀꯛ ꯂꯤꯟꯊꯣꯏꯒꯤ ꯑꯔꯣꯏꯕ ꯂꯣꯏꯁꯤꯟꯖꯔꯤ꯫ ꯃꯈꯥ ꯇꯥꯔꯛꯄ ꯏꯄꯤꯁꯣꯗ ꯑꯃꯨꯛ ꯃꯌꯥꯝꯒꯤ ꯃꯐꯝꯗ ꯄꯨꯗꯨꯅ ꯂꯥꯛꯆꯒꯦ꯫ ꯑꯩꯈꯣꯏꯒꯤ ꯆꯦꯅꯦꯜ ꯑꯁꯤꯕꯨ ꯂꯦꯞꯇꯅ ꯑꯗꯨꯃꯛ ꯃꯌꯥꯝꯅ ꯅꯨꯡꯁꯤꯕꯤꯌꯨ, ꯁꯄꯣꯔꯠ ꯇꯧꯕꯤꯌꯨ꯫